ꯑꯍꯥꯟꯕꯃꯛꯇꯗ ꯃꯌꯥꯝꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯥꯏꯕꯛ ꯊꯤꯕꯤ ꯃꯤꯇꯥꯡꯕꯤ꯫ ꯋꯥꯔꯤ ꯑꯁꯤꯕꯨ ꯏꯕꯤꯔꯛꯄꯅ ꯑꯕꯦ ꯊꯥꯡꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯂꯩꯀꯥꯏꯒꯤ ꯄꯥꯈꯪ ꯑꯅꯤꯗꯨꯅ ꯑꯁꯨꯝꯅ ꯋꯥꯔꯤ ꯁꯥꯅꯩ꯫ ꯏꯇꯥꯎ ꯏꯕꯥ, ꯑꯩꯗꯤ ꯊꯥꯅꯤꯜꯁꯦ ꯌꯥꯝꯅ ꯅꯨꯡꯁꯤ꯫ ꯀꯩꯒꯤꯅꯣ ꯈꯪꯗꯦ, ꯃꯥꯒꯤ ꯁꯛꯇꯝ ꯍꯦꯛ ꯎꯕꯗ ꯑꯩꯒꯤ ꯊꯃꯣꯏꯁꯦ ꯃꯔꯣꯜ ꯂꯣꯟꯕꯒꯨꯝꯅ ꯍꯦꯛꯇ ꯃꯥꯕꯨ ꯎꯔꯤꯈꯩ ꯌꯥꯝꯅ ꯅꯨꯡꯉꯥꯏ꯫ ꯑꯃꯗꯨꯅ ꯑꯃꯨꯛ, ꯃꯁꯛꯄꯨꯗꯤ ꯐꯖꯩ ꯍꯥꯏꯕꯕꯨ, ꯑꯗꯨꯕꯨ ꯏꯇꯥꯎ, ꯃꯥꯗꯤ ꯑꯩꯈꯣꯏ ꯃꯌꯥꯝꯒ ꯃꯥꯟꯅꯗ꯭ꯔꯕ, ꯐꯤꯕꯝ ꯆꯥꯗ꯭ꯔꯕ ꯃꯤꯅꯤꯗꯣ꯫ ꯄꯥꯝꯃꯤ ꯅꯨꯡꯁꯤ ꯍꯥꯏꯗꯨꯅ ꯃꯥꯒ ꯃꯔꯤ ꯂꯩꯅꯔꯒ ꯀꯔꯤ ꯀꯥꯟꯅꯒꯗꯣꯏꯅꯣ? ꯑꯗꯨꯕꯨꯗꯤ ꯆꯨꯝꯕ, ꯂꯥꯏ ꯃꯍꯥꯛꯁꯨ ꯐꯠꯃꯟꯗꯦ꯫ ꯀꯔꯤꯒꯤꯅꯣ ꯍꯥꯏꯕꯅꯤꯗ, ꯃꯥꯕꯨ ꯑꯁꯨꯝꯅ ꯃꯃꯤꯠ ꯇꯥꯡꯍꯜꯂꯝꯂꯤꯕꯁꯦ? ꯏꯇꯥꯎ, ꯑꯩ ꯌꯥꯝꯅ ꯄꯦꯟꯗꯦꯗ꯫ ꯑꯗꯨꯅꯤꯅꯦ ꯂꯨꯔꯤꯁꯤ, ꯏꯇꯥꯎ, ꯀꯔꯤꯁꯨ ꯀꯥꯟꯅꯔꯣꯏꯗꯕꯅꯤꯅ ꯇꯣꯛꯂꯣꯗ ꯃꯥꯒꯤ ꯋꯥꯈꯜ ꯈꯟꯕ꯫ ꯑꯗꯨꯒꯤ ꯁꯔꯨꯛ ꯑꯃ ꯑꯣꯏꯅ ꯑꯩꯁꯨ ꯈꯜꯂꯤꯕꯅꯤꯅꯦ꯫ ꯑꯗꯨꯕꯨ ꯏꯇꯥꯎ, ꯋꯥꯈꯜꯁꯤꯗ ꯃꯥ ꯍꯦꯛꯇ, ꯏꯃꯤꯠꯁꯤꯗ ꯃꯥꯒꯤ ꯇꯅꯧꯔꯕꯤ ꯁꯛꯇꯝꯗꯣ ꯍꯦꯛꯇ ꯎꯔꯛꯄ꯫ ꯌꯨꯝꯒꯤ ꯃꯧ ꯑꯃ ꯑꯣꯏꯕꯁꯨ ꯌꯥꯔꯔꯣꯏꯗꯕꯅꯤ꯫ ꯃꯤꯅ ꯊꯤꯅ ꯉꯥꯡꯅꯈꯤꯒꯗꯧꯔꯤꯕ꯫ ꯑꯩꯗꯤ ꯄꯥꯝꯗ꯭ꯔꯦ꯫ ꯑꯗꯨꯒꯤ ꯋꯥꯗꯨ ꯇꯣꯛꯂꯣ꯫ ꯑꯗꯨꯒꯤ ꯁꯔꯨꯛ ꯀꯗꯥꯏꯗ ꯉꯥ ꯐꯥꯔꯨꯁꯤꯒꯦ ꯉꯁꯤ? ꯑꯩꯈꯣꯏꯒꯤ ꯃꯃꯥꯡ ꯄꯨꯈ꯭ꯔꯤꯗꯣ, ꯑꯗꯨꯗ ꯑꯣꯏꯅ ꯐꯥꯔꯨꯔꯁꯤꯔꯥ? ꯍꯣꯏꯗ, ꯀꯔꯤꯗꯤ ꯎꯄꯥꯏ ꯂꯩ? ꯇꯣꯛ ꯇꯥꯕꯅꯤ꯫ ꯂꯥꯛꯑꯣ, ꯅꯣꯏꯒꯤ ꯄꯨꯈ꯭ꯔꯤꯗꯨꯗ ꯑꯣꯏꯅ ꯉꯥ ꯐꯥꯔꯨꯔꯁꯤ꯫ ꯑꯁꯤ ꯍꯥꯏꯗꯨꯅ ꯃꯈꯣꯏ ꯑꯅꯤ ꯃꯌꯨꯝꯂꯣꯝꯗ ꯆꯠꯈꯤꯔꯝꯃꯤ꯫ ꯁꯣꯝꯗꯅ ꯂꯩꯃꯅ ꯃꯄꯥꯜ ꯑꯗꯨꯗ ꯐꯝꯗꯨꯅ ꯍꯪꯒꯥꯝ ꯃꯜꯂꯤ꯫ ꯏꯃꯨꯡꯗꯒꯤ ꯃꯥꯒꯤ ꯃꯆꯥꯅꯨꯄꯤ ꯊꯥꯅꯤꯜꯅ ꯃꯈꯨꯠ ꯑꯗꯨ ꯇꯤꯡꯊꯣꯛꯇꯨꯅ ꯂꯩꯔꯤꯕ ꯐꯛꯂꯥꯡ ꯑꯗꯨꯗ ꯃꯥ ꯃꯥꯗꯨꯅ ꯊꯣꯛꯂꯛꯏ꯫ ꯌꯨꯝ ꯑꯗꯨꯗ ꯃꯃꯥ ꯃꯆꯥ ꯃꯈꯣꯏ ꯑꯅꯤꯇ ꯂꯩꯖꯕꯅꯤ꯫ ꯂꯩꯃ ꯃꯆꯥꯅꯨꯄꯤꯅ ꯊꯣꯛꯂꯛꯄ ꯑꯗꯨꯕꯨ ꯎꯕꯗ, "ꯏꯃꯥꯒꯤ ꯊꯥꯅꯤꯜ, ꯅꯪꯕꯨ ꯆꯥꯛ ꯂꯥꯝꯂꯕ꯭ꯔꯣ?" ꯊꯥꯅꯤꯜ ꯃꯈꯨꯠꯇꯨꯅ ꯃꯥꯗꯨꯅ, "ꯏꯃꯥ, ꯂꯥꯝꯗ꯭ꯔꯤꯗ꯫" "ꯏꯃꯥ ꯁꯤꯗ ꯂꯩꯁꯦ, ꯁꯤꯗ ꯐꯝꯊꯔꯛꯎ꯫" ꯍꯧꯒꯠꯇꯨꯅ ꯃꯆꯥꯅꯨꯄꯤꯕꯨ ꯃꯈꯨꯠ ꯁꯝꯗꯨꯅ ꯐꯝꯊꯍꯜꯂꯤ꯫ ꯊꯥꯅꯤꯜꯅ, "ꯏꯃꯥ, ꯑꯩꯈꯣꯏꯒꯤ ꯀꯔꯤ ꯏꯟꯁꯥꯡ ꯊꯣꯡꯒꯗꯣꯏꯅꯣ?" "ꯍꯪꯒꯥꯝꯅꯤꯗ꯫ ꯑꯩꯈꯣꯏ ꯃꯥꯒꯤꯗꯤ ꯍꯦꯛ ꯇꯧꯔꯒ ꯍꯪꯒꯥꯝ ꯑꯁꯤꯗꯅꯤ꯫ ꯅꯣꯡꯃꯇ ꯑꯣꯏꯁꯨ ꯑꯍꯥꯎꯕ ꯏꯟꯁꯥꯡ ꯑꯃ ꯊꯣꯡꯕꯤꯕ ꯌꯥꯕꯅꯤ꯫ ꯂꯩꯃ ꯍꯟꯗꯛꯃꯨꯛ ꯃꯆꯥꯅꯨꯄꯤꯅ ꯍꯥꯏꯔꯛꯄ ꯋꯥꯐꯝ ꯑꯁꯤ ꯇꯥꯕꯗ ꯃꯥꯒꯤ ꯊꯃꯣꯏ ꯇꯅꯧꯔꯛꯏ꯫ ꯂꯥꯏꯔꯕ ꯑꯣꯏꯔꯨꯕꯅ ꯃꯆꯥꯅꯨꯄꯤꯕꯨ ꯑꯍꯥꯎꯕ ꯏꯟꯁꯥꯡ ꯑꯃꯠꯇ ꯄꯤꯖꯕ ꯉꯝꯗꯦ꯫ ꯃꯆꯥꯅꯨꯄꯤꯕꯨ ꯃꯅꯤꯡ ꯊꯨꯡꯍꯟꯕ ꯑꯃꯠꯇ ꯉꯝꯗꯦ꯫ ꯊꯥꯅꯤꯜꯅ ꯑꯃꯨꯛꯀ ꯍꯥꯏꯔꯛꯏ, "ꯏꯃꯥ, ꯅꯆꯥ ꯑꯩꯅ ꯃꯤꯃꯥꯟꯅꯕ ꯅꯆꯥ ꯑꯃ ꯑꯣꯏꯔꯝꯕ ꯇꯥꯔꯕꯗꯤ ꯑꯩꯁꯨ ꯊꯕꯛ ꯁꯨꯗꯨꯅ ꯏꯃꯥꯒꯤ ꯃꯇꯦꯡ ꯄꯥꯡꯂꯝꯒꯅꯤꯀꯣ꯫ ꯑꯗꯨꯕꯨ ꯏꯃꯥ, ꯅꯆꯥ ꯑꯩꯗꯤ..." ꯂꯩꯃꯅ ꯁꯠ, "ꯀꯔꯤꯅꯣ ꯅꯪꯅ ꯉꯥꯡꯂꯤꯕ ꯑꯗꯨꯕꯨ? ꯏꯃꯥꯅ ꯅꯉꯣꯟꯗ ꯑꯗꯨꯝꯅ ꯍꯥꯏꯒꯅꯨ ꯍꯥꯏꯅ ꯍꯥꯏꯕ ꯅꯠꯇ꯭ꯔꯣ?" "ꯏꯃꯥ, ꯅꯆꯥ ꯑꯩꯒꯤ ꯄꯨꯟꯁꯤꯁꯦ ꯌꯥꯝꯅ ꯇꯣꯜꯂꯤꯗ꯫ ꯄꯣꯛꯉꯝꯗꯅ ꯄꯣꯛꯄ ꯃꯤꯑꯣꯏ ꯃꯄꯣꯛ ꯑꯁꯤꯗ ꯀꯔꯤꯒꯤꯅꯣ ꯑꯩꯕꯨ ꯃꯌꯥꯝꯒ ꯃꯥꯟꯅꯗꯅ ꯑꯁꯨꯝꯅ ꯐꯤꯕꯝ ꯆꯥꯗꯅ ꯄꯣꯛꯄꯤꯔꯤꯕ? ꯏꯃꯥ, ꯅꯆꯥ ꯑꯩ ꯈꯜꯂꯨ ꯈꯜꯂꯨꯔꯒ ꯌꯥꯝꯅ ꯀꯞꯅꯤꯡꯏ꯫" "ꯏꯃꯥꯒꯤ ꯊꯥꯅꯤꯜ, ꯀꯔꯤꯒꯤꯅꯣ ꯅꯪꯅ ꯑꯗꯨꯛ ꯌꯥꯝꯅ ꯅꯕꯨꯛꯅꯤꯡ ꯄꯤꯛꯁꯤꯜꯂꯤꯕ? ꯑꯗꯨꯝꯅ ꯉꯥꯡꯒꯅꯨ꯫ ꯏꯆꯥꯒꯤ ꯀꯔꯤ ꯋꯥꯠꯀꯅꯤ? ꯏꯃꯥ ꯂꯩꯔꯤꯕ ꯑꯁꯤꯗꯤ꯫" "ꯏꯃꯥ꯫" "ꯁꯦ ꯁꯦ, ꯏꯃꯨꯡꯗ ꯑꯣꯏꯅ ꯂꯩꯔꯣ ꯂꯥꯎ꯫ ꯏꯃꯥ ꯆꯥꯛ ꯊꯣꯡꯕꯤꯔꯒꯦ꯫" ꯑꯁꯤ ꯍꯥꯏꯗꯨꯅ ꯃꯆꯥꯅꯨꯄꯤꯕꯨ ꯆꯤꯡꯈꯠꯄꯤꯔꯦ, ꯑꯗꯨꯒ ꯏꯃꯨꯡꯗ ꯄꯨꯁꯤꯟꯕꯤꯔꯝꯃꯤ꯫ ꯂꯩꯃ ꯆꯥꯛꯈꯨꯝꯗ ꯆꯪꯗꯨꯅ ꯆꯥꯛ ꯊꯣꯡꯕ ꯍꯧꯏ꯫ ꯐꯝꯅ ꯐꯝꯅ ꯃꯍꯥꯛ ꯋꯥꯈꯜ ꯀꯌꯥ ꯑꯃ ꯈꯜꯂꯤ꯫ "ꯑꯣ, ꯑꯩꯒꯤ ꯑꯃꯠꯇ ꯄꯣꯛꯆꯕꯤ ꯏꯆꯥꯅꯨꯄꯤꯁꯦ ꯑꯣꯟꯊꯣꯛꯅ ꯃꯔꯥꯏꯕꯛ ꯊꯤꯈ꯭ꯔꯦꯗꯣ꯫ ꯍꯦ ꯏꯁꯣꯔ, ꯅꯪꯁꯨ ꯐꯠꯃꯟꯗꯦ꯫ ꯀꯔꯤꯒꯤꯅꯣ ꯑꯁꯨꯝꯅ ꯇꯧꯕꯤꯔꯤꯕ? ꯏꯆꯥꯒꯤ ꯑꯁꯤꯒꯨꯝꯕ ꯃꯇꯧ ꯑꯁꯤꯕꯨ ꯃꯃꯥ ꯑꯣꯏꯕꯤ ꯑꯩꯅ ꯀꯌꯥꯝ ꯀꯨꯏꯅ ꯌꯦꯡꯗꯨꯅ ꯂꯩꯈꯤꯒꯗꯣꯏꯅꯣ? ꯑꯩꯒꯤ ꯏꯆꯥꯒꯤ ꯃꯃꯤꯠ ꯑꯁꯤꯕꯨ ꯑꯃꯨꯛꯇ ꯎꯍꯟꯕꯤꯌꯨꯕ꯫" ꯃꯆꯥꯒꯤꯗꯃꯛ ꯃꯍꯥꯛ ꯌꯥꯝꯅ ꯋꯥꯖꯩ꯫ ꯀꯔꯤꯒꯨꯝꯕ ꯀꯥꯟꯗ ꯂꯣꯟꯅ ꯂꯣꯟꯅ ꯃꯍꯥꯛ ꯌꯥꯝꯅ ꯀꯞꯆꯩ꯫ ꯃꯥꯒꯤ ꯄꯨꯟꯁꯤꯒꯤ ꯇꯥꯡꯀꯛ ꯑꯃꯒꯤ ꯅꯨꯡꯁꯤꯔꯕ ꯋꯥꯔꯤ ꯑꯃꯁꯨ ꯂꯩ꯫ ꯃꯗꯨꯅ ꯃꯔꯝ ꯑꯣꯏꯗꯨꯅ ꯃꯥꯒꯤ ꯃꯆꯥꯅꯨꯄꯤ ꯑꯁꯤꯅ ꯑꯁꯨꯝꯅ ꯃꯃꯤꯠ ꯇꯥꯡꯕ ꯃꯆꯥ ꯑꯃ ꯑꯣꯏꯔꯤꯕ꯭ꯔꯥ ꯍꯥꯏꯅꯁꯨ ꯈꯜꯂꯤ꯫ ꯑꯃꯔꯣꯝꯗ ꯂꯩꯃꯅ ꯃꯆꯥꯅꯨꯄꯤ ꯑꯁꯤꯕꯨ ꯂꯥꯏꯐꯝ ꯀꯌꯥꯗ ꯄꯨꯗꯨꯅ ꯂꯥꯏꯕꯨ ꯈꯨꯔꯨꯝꯍꯜꯂꯝꯃꯤ꯫ ꯃꯆꯥꯅꯨꯄꯤꯕꯨ ꯃꯈꯨꯠꯇꯨꯕꯨ ꯄꯥꯏꯗꯨꯅ ꯃꯍꯥꯛꯅ ꯆꯤꯡꯉꯤ꯫ ꯊꯥꯅꯤꯜꯅ, "ꯏꯃꯥ, ꯌꯧꯗ꯭ꯔꯤꯕ꯭ꯔꯣ?" "ꯌꯧꯗꯣꯔꯦ, ꯌꯧꯗꯣꯔꯦ, ꯂꯥꯛꯑꯣ꯫" ꯈꯔ ꯃꯈꯩ ꯆꯠꯂꯤ, ꯑꯃꯨꯛ ꯍꯥꯏ, "ꯏꯃꯥꯒꯤ ꯊꯥꯅꯤꯜ, ꯇꯥꯏꯕꯪ ꯁꯦꯝꯕ ꯃꯄꯨ ꯃꯍꯥꯛꯀꯤ ꯃꯐꯝꯗ ꯅꯊꯃꯣꯏ ꯁꯦꯡꯅ ꯍꯥꯏꯖꯧ꯫ ꯀꯔꯤꯒꯤ ꯏꯆꯥꯅ ꯃꯤꯠ ꯎꯗꯅ ꯑꯁꯨꯝꯅ ꯂꯩꯒꯅꯤ?" "ꯏꯃꯥ, ꯅꯆꯥ ꯑꯩ ꯃꯤꯠ ꯌꯥꯝꯅ ꯎꯅꯤꯡꯉꯤ꯫ ꯑꯩꯕꯨ ꯍꯦꯛ ꯄꯣꯛꯄꯤꯔꯤꯕ ꯏꯃꯥ, ꯏꯃꯥ ꯅꯪꯒꯤ ꯁꯛꯇꯝꯕꯨ ꯎꯅꯤꯡꯉꯤ꯫ ꯏꯃꯥ, ꯂꯥꯏ ꯃꯍꯥꯛ ꯌꯥꯝꯅ ꯐꯠꯇꯦ꯫ ꯑꯁꯨꯛ ꯌꯥꯝꯅ ꯎꯅꯤꯡꯂꯤꯕ ꯏꯃꯥ ꯅꯪꯒꯤ ꯁꯛꯇꯝꯁꯤ ꯐꯥꯎꯕ ꯎꯕ ꯐꯪꯍꯟꯕꯤꯗꯦ꯫" ꯂꯩꯃ, ꯃꯆꯥꯅꯨꯄꯤꯒꯤ ꯋꯥꯍꯩ ꯑꯁꯤꯗ ꯃꯍꯥꯛ ꯀꯞꯅꯤꯡꯕꯗꯨꯝ ꯐꯥꯎꯔꯛꯏ꯫ ꯃꯌꯥꯝ ꯃꯃꯥꯡ ꯑꯗꯨꯗ ꯀꯔꯝꯅꯁꯨ ꯀꯞꯂꯨꯒꯅꯤ? ꯃꯆꯥꯅꯨꯄꯤꯒꯤ ꯃꯊꯃꯣꯏꯕꯨ ꯊꯦꯝꯖꯤꯟꯖꯩ꯫ "ꯏꯃꯥ ꯏꯆꯥꯅ ꯑꯁꯨꯛ ꯀꯟꯅ ꯂꯥꯏ ꯈꯨꯔꯨꯝꯂꯤꯗꯅ, ꯏꯆꯥꯒꯤ ꯃꯤꯠꯇꯣ ꯁꯣꯏꯗꯅ ꯅꯣꯡꯃꯗꯤ ꯎꯔꯛꯀꯅꯤ꯫" "ꯊꯥꯖꯗ꯭ꯔꯦ ꯏꯃꯥ, ꯅꯆꯥ ꯑꯩ ꯁꯨꯡꯊꯥ ꯊꯥꯖꯗ꯭ꯔꯦ꯫ ꯀꯌꯥꯝ ꯀꯨꯏꯔꯦ ꯑꯁꯨꯝꯅ ꯂꯥꯏ ꯈꯨꯔꯨꯝꯂꯛꯄ?" "ꯏꯃꯥꯒꯤ ꯊꯥꯅꯦꯜꯂꯥ, ꯅꯪꯕꯨ ꯑꯗꯨꯝꯅ ꯍꯥꯏꯍꯩꯗꯦꯅꯦꯍꯦ꯫" ꯃꯃꯥ ꯃꯆꯥ ꯑꯅꯤꯗꯨ ꯂꯥꯏ ꯈꯨꯔꯨꯝꯐꯝ ꯑꯗꯨ ꯌꯧꯔꯦ꯫ ꯂꯥꯏꯐꯝ ꯑꯁꯤꯗꯅꯤ ꯂꯩꯀꯥꯏꯒꯤ ꯃꯆꯤꯜ ꯇꯣꯡꯕꯤ ꯅꯨꯄꯤ ꯑꯅꯤꯈꯛꯁꯨ ꯂꯥꯏ ꯈꯨꯔꯨꯝꯒꯗꯣꯏꯅꯤ ꯍꯥꯏꯅ ꯂꯥꯛꯂꯝꯃꯤ꯫ ꯆꯥꯏꯕꯤꯒ ꯑꯔꯨꯕꯤꯒꯅꯤ꯫ ꯃꯤꯒꯤ ꯃꯤꯋꯥ ꯉꯥꯡꯅꯕ ꯑꯣꯟꯊꯣꯛꯅ ꯀꯟꯈ꯭ꯔꯕ ꯃꯈꯣꯏ ꯑꯅꯤꯅꯤ꯫ ꯃꯤꯋꯥ ꯉꯥꯡꯅꯔꯒ ꯅꯨꯡꯉꯥꯏꯖꯕ ꯃꯈꯣꯏ ꯑꯅꯤꯅꯤ꯫ ꯃꯈꯣꯏ ꯑꯅꯤꯅ ꯂꯩꯃ ꯃꯃꯥ ꯃꯆꯥ ꯑꯅꯤꯅ ꯂꯥꯏ ꯈꯨꯔꯨꯝꯕ ꯂꯥꯛꯂꯤꯕꯗꯨ ꯍꯦꯛ ꯎꯔꯗꯨꯅ ꯑꯁꯨꯝꯅ ꯍꯥꯏꯅꯩ꯫ ꯆꯥꯏꯕꯤꯅ, "ꯍꯣꯏ ꯏꯕꯦꯝꯃ, ꯑꯩꯗꯤꯅꯦ ꯂꯝꯕꯤ ꯂꯝꯈꯥꯡꯗ ꯊꯣꯛꯀꯗꯕ ꯐꯥꯎꯕ ꯇꯜꯂꯕꯅꯤꯗ꯫ ꯈꯣꯡ ꯑꯁꯤ ꯍꯦꯛ ꯊꯥꯡꯗꯣꯛꯂꯨꯕꯗ ꯎꯅꯤꯡꯗꯕ ꯁꯛꯇꯝ ꯌꯥꯝꯅ ꯎꯏ꯫" ꯑꯔꯨꯕꯤꯅ ꯑꯃꯨꯛ, "ꯑꯗꯨꯕꯨꯗꯤ ꯆꯥꯏꯕꯤ, ꯑꯩꯁꯨꯅꯤꯗ꯫ ꯊꯕꯛ ꯏꯟꯈꯥꯡ ꯑꯃ ꯆꯠꯊꯣꯛꯇꯧꯒ ꯇꯁꯦꯡꯅ ꯇꯜꯂꯕꯅꯤ ꯑꯩꯗꯤ꯫ ꯍꯦꯛꯇ ꯃꯥꯌꯣꯛꯅꯕ꯫ ꯑꯗꯨꯅꯗꯤ ꯀꯗꯥꯏꯗꯒꯤ ꯗꯥꯎ ꯊꯨꯝ ꯌꯥꯔꯅꯤ?" "ꯍꯣ, ꯑꯩꯅ ꯍꯥꯏꯕꯗꯤ ꯃꯍꯥꯛ ꯃꯁꯥꯅ ꯃꯁꯥꯁꯦ ꯀꯅꯥꯅꯣ ꯍꯥꯏꯕ ꯃꯁꯛ ꯈꯪꯖꯕ ꯌꯥꯏ ꯍꯥꯏꯕꯅꯤꯗ꯫ ꯃꯤꯅ ꯑꯃꯨꯛ ꯈꯨꯠ ꯊꯤꯜꯂꯒ ꯇꯥꯛꯅꯕ ꯑꯗꯨꯕꯨꯔꯣ ꯃꯥꯅ ꯌꯥꯝꯅ ꯄꯥꯝꯂꯤꯕꯁꯦ? ꯃꯍꯥꯛ ꯎꯕꯗ ꯗꯥꯎ ꯊꯨꯝ ꯌꯥꯗꯦ ꯍꯥꯏꯕꯁꯦ ꯃꯥ ꯃꯁꯥꯅ ꯈꯪꯖꯒꯗꯕꯅꯤ꯫ ꯈꯪꯗꯦꯗ ꯑꯩ, ꯋꯥ ꯌꯥꯝꯅ ꯉꯥꯡꯖꯅꯤꯡꯗꯦ꯫" ꯃꯈꯣꯏ ꯑꯅꯤꯅ ꯃꯃꯥ ꯃꯆꯥ ꯃꯈꯣꯏ ꯑꯅꯤꯒꯤ ꯃꯇꯥꯡꯗ ꯑꯁꯨꯝꯅ ꯋꯥꯔꯤ ꯁꯥꯔꯤ꯫ ꯆꯥꯏꯕꯤꯅ ꯑꯃꯨꯛ, "ꯍꯣ, ꯄꯥꯈꯪ ꯂꯩꯁꯥ ꯑꯣꯏꯔꯤꯉꯩꯗ ꯑꯔꯣꯟꯕ ꯂꯤꯆꯠ ꯆꯠꯂꯕꯅꯤꯅ, ꯃꯃꯥ ꯃꯄꯥꯒꯤ ꯁꯥꯞ ꯐꯪꯂꯕꯅꯤꯅ, ꯇꯨ, ꯃꯆꯥꯅꯨꯄꯤ ꯑꯁꯤꯅ ꯐꯤꯕꯝ ꯆꯥꯗꯅ ꯄꯣꯛꯂꯤꯕꯁꯦ꯫" "ꯍꯣ, ꯑꯗꯨꯅꯦ, ꯈꯪꯗ꯭ꯔꯦꯗ ꯍꯧꯖꯤꯛꯀꯥꯟ ꯃꯤꯁꯤꯡꯁꯦ꯫ ꯃꯃꯥꯏ ꯑꯃ ꯄꯥꯟꯅꯔꯤꯕ ꯑꯁꯤꯁꯨ ꯏꯀꯥꯏꯕ ꯀꯔꯤꯁꯨ ꯈꯪꯗ꯭ꯔꯦ꯫" ꯃꯈꯣꯏ ꯑꯅꯤꯅ ꯑꯇꯝꯅꯅ ꯂꯩꯃ ꯃꯃꯥ ꯃꯆꯥ ꯑꯅꯤꯕꯨ ꯇꯥꯅꯕꯒꯤ ꯃꯑꯣꯡꯗ ꯋꯥ ꯉꯥꯡꯂꯤ꯫ ꯆꯥꯏꯕꯤꯅ ꯍꯥꯏ, "ꯑꯩꯗꯤ ꯀꯤꯕꯨ ꯀꯤꯖꯩꯅꯦ꯫ ꯑꯗꯨꯅꯅꯦ, ꯅꯨꯄꯥꯗꯨꯁꯨ ꯉꯟꯇꯥꯅ ꯁꯤꯈ꯭ꯔꯤꯕ꯫ ꯃꯁꯥꯅ ꯇꯥꯕꯅꯤꯗ, ꯑꯍꯜ ꯂꯃꯟꯅ ꯍꯥꯏꯕ ꯋꯥ ꯏꯜꯂꯨ ꯍꯥꯏꯕꯁꯤ ꯌꯥꯗꯕꯗꯒꯤꯅꯤ ꯃꯁꯤ ꯄꯨꯝꯕ ꯊꯣꯛꯂꯤꯕꯁꯦ꯫" "ꯆꯥꯏꯕꯤ, ꯂꯝꯀꯦꯠ ꯂꯝꯍꯥꯏꯕ ꯁꯥꯖꯠꯅꯕꯨ ꯑꯐꯕ ꯀꯔꯤ ꯄꯨꯔꯛꯀꯅꯤ? ꯀꯔꯤꯁꯨ ꯄꯨꯔꯛꯄ ꯍꯧꯅꯗꯦ꯫ ꯃꯥꯅ ꯃꯥꯅ ꯇꯧꯖꯔꯨꯕ ꯊꯕꯛꯀꯤ ꯃꯍꯩꯗꯤ ꯃꯁꯥ ꯃꯁꯥꯅ ꯐꯪꯖꯕ ꯇꯥꯕꯅꯤ꯫ ꯑꯩꯈꯣꯏ ꯅꯈꯣꯏꯅ ꯀꯔꯝꯅꯗꯤ ꯐꯪꯂꯨꯒꯅꯤ? ꯍꯣ, ꯑꯗꯨꯅꯦ, ꯂꯝꯕꯤ ꯂꯝꯈꯥꯡꯗ ꯁꯥꯞ ꯐꯪꯂꯕ ꯃꯈꯣꯏꯒ ꯊꯩꯅꯕꯁꯦ ꯃꯥꯡꯒꯣꯜ ꯑꯣꯏꯗꯦ꯫ ꯃꯁꯤ ꯃꯁꯥꯅ ꯈꯪꯐꯝ ꯊꯣꯛꯏ꯫ ꯃꯤ ꯂꯥꯛꯂꯦ ꯍꯥꯏꯔꯕꯗꯤ ꯈꯣꯡꯕꯥꯜꯗꯅꯤ ꯈꯪꯗꯦ, ꯂꯨꯛꯄꯥꯜꯗꯅꯤ ꯈꯪꯗꯦ, ꯆꯣꯡꯊꯗꯨꯅ ꯂꯩꯒꯗꯕꯅꯤ꯫ ꯃꯤꯅ ꯇꯤꯟ ꯁꯤꯠꯅꯕ ꯍꯥꯏꯕ ꯑꯁꯤꯁꯨ ꯁꯣꯏꯗ꯭ꯔꯕꯅꯤ꯫ ꯈꯪꯗꯦꯗ ꯇꯧꯔꯤꯁꯦ, ꯁꯦꯡꯂꯕ ꯂꯥꯏꯐꯝ ꯀꯥꯏꯁꯦ ꯄꯨꯃꯥꯡ ꯍꯦꯛ ꯃꯥꯡꯊꯣꯛꯇꯧꯕꯤꯔꯤꯕ꯭ꯔꯥ ꯈꯪꯗꯦ꯫ ꯅꯠꯇꯦ, ꯑꯩꯅ ꯍꯥꯏꯗꯤ, ꯇꯥꯡꯂꯤꯕ ꯃꯃꯤꯠ ꯑꯁꯤꯕꯨ ꯂꯥꯏꯒ ꯈꯨꯔꯨꯝꯂꯒ ꯐꯈꯤꯗ꯭ꯔꯥ ꯍꯥꯏꯕꯅꯤ꯫ ꯂꯥꯏ ꯀꯣꯇꯤ ꯂꯤꯁꯤꯡ ꯀꯌꯥ ꯈꯨꯔꯨꯝꯂꯕꯁꯨ ꯐꯔꯣꯏ꯫ ꯃꯥꯅ ꯃꯥꯅ ꯇꯧꯖꯈꯤꯕꯒꯤ ꯃꯍꯩꯅꯤ ꯃꯁꯤꯗꯤ꯫ ꯂꯩꯃ ꯃꯈꯣꯏ ꯑꯅꯤꯅ ꯉꯥꯡꯅꯔꯤꯕ ꯋꯥꯐꯝ ꯑꯗꯨ ꯇꯥꯕ ꯉꯝꯂꯛꯇ꯭ꯔꯦ꯫ ꯇꯨꯃꯤꯟꯅ ꯂꯩꯕ ꯃꯍꯥꯛ ꯉꯝꯂꯛꯇ꯭ꯔꯗꯨꯅ ꯉꯁꯤꯗꯤ ꯍꯦꯛꯇ ꯃꯥꯌꯣꯡ ꯌꯥꯔꯒꯦ ꯍꯥꯏꯕꯒꯤ ꯃꯇꯥꯒꯨꯝꯅ ꯆꯣꯡꯁꯤꯟꯗꯨꯅ ꯍꯥꯏ, "ꯍꯩꯆꯤꯟꯊꯤꯕꯤ, ꯀꯔꯤꯅꯣ ꯅꯈꯣꯏ ꯑꯅꯤꯅ ꯉꯥꯡꯅꯔꯤꯕꯗꯣ?" ꯋꯥꯍꯩꯁꯤꯗ ꯆꯥꯏꯕꯤꯒ ꯑꯔꯨꯕꯤꯒ ꯃꯃꯤꯠꯇꯨ ꯐꯩꯔꯞ ꯂꯩꯃꯗ ꯌꯦꯡꯉꯤ꯫ ꯂꯩꯃꯅ ꯃꯈꯥ ꯇꯥꯏ, "ꯅꯈꯣꯏ ꯅꯈꯣꯏꯒꯤ ꯅꯆꯥ ꯅꯁꯨꯗ ꯊꯣꯛꯂꯒ ꯅꯨꯡꯉꯥꯏꯒꯗ꯭ꯔꯥ?" ꯃꯁꯤꯗ ꯆꯥꯏꯕꯤꯅ, "ꯀꯩꯅꯣ ꯍꯥꯏꯕꯤꯔꯤꯁꯤꯕꯣ? ꯍꯣꯏ, ꯑꯩꯈꯣꯏꯗꯤ ꯄꯥꯞ ꯆꯦꯟꯒꯗꯕ ꯊꯕꯛ ꯑꯃꯠꯇ ꯇꯧꯖꯈꯤꯗꯦ꯫ ꯀꯔꯤꯒꯤ ꯑꯩꯈꯣꯏꯅ ꯑꯗꯨꯝꯅ ꯇꯧꯕ? ꯃꯤ ꯑꯃꯕꯨ ꯃꯤ ꯑꯃꯅ ꯑꯗꯨꯛ ꯌꯥꯝꯅ ꯍꯟꯊꯅ ꯌꯦꯡꯒꯗꯕ ꯅꯠꯇꯦ꯫ ꯌꯦꯡꯂꯦ, ꯅꯪ ꯀꯩꯗꯧꯒꯦ ꯍꯥꯏꯕꯅꯣ? ꯅꯠꯇꯦ, ꯑꯩꯈꯣꯏꯅ ꯍꯥꯏꯔꯤꯕ ꯋꯥꯐꯝ ꯑꯁꯤꯗ ꯀꯔꯤꯕꯨ ꯑꯁꯣꯏꯕ ꯌꯥꯎꯕꯒꯦ? ꯂꯩꯁꯥꯔꯤꯉꯩ ꯅꯪꯅ ꯂꯝꯆꯠ ꯀꯥꯞꯂꯨꯕꯅ ꯅꯃꯥ ꯅꯄꯥꯒꯤ ꯁꯥꯞ ꯐꯪꯕꯗꯒꯤ ꯅꯠꯇ꯭ꯔꯣ ꯅꯆꯥꯅꯨꯄꯤ ꯑꯁꯤꯅ ꯑꯁꯨꯝꯅ ꯐꯤꯕꯝ ꯆꯥꯗꯅ ꯄꯣꯛꯂꯤꯕꯁꯦ?" ꯂꯩꯃ ꯋꯥꯍꯩ ꯑꯁꯤ ꯇꯥꯕ ꯉꯝꯗ꯭ꯔꯗꯨꯅ ꯃꯈꯨꯠ ꯈꯨꯕꯥꯛ ꯑꯗꯨꯅ ꯆꯥꯏꯕꯤꯒꯤ ꯃꯈꯖꯥꯏ ꯑꯗꯨꯗ ꯁꯦꯠ ꯊꯥꯖꯤꯜꯂꯤ꯫ "ꯍꯥꯏꯈꯣꯅꯦ, ꯑꯃꯨꯛꯀ ꯍꯥꯏꯈꯣꯅꯦ, ꯅꯪꯉꯣꯟꯗ ꯀꯅꯥꯅ ꯑꯗꯨꯝꯅ ꯍꯥꯏ?" ꯑꯔꯨꯕꯤꯅ, "ꯀꯩꯅꯣꯗ, ꯋꯥꯒꯤ ꯋꯥ ꯆꯨꯝꯅ ꯉꯥꯡꯅꯁꯤ꯫ ꯈꯨꯠꯁꯥꯒ ꯍꯦꯛꯇ ꯌꯥꯎꯕꯤꯔꯛꯂꯤꯕ ꯑꯁꯤꯕꯨ ꯀꯔꯤꯒꯤꯅꯣ? ꯁꯣꯝꯁꯤꯕꯨ ꯀꯌꯥꯝ ꯐꯥꯎꯕ ꯃꯤꯅꯣ? ꯐꯤꯕꯝ ꯆꯥꯗ꯭ꯔꯕ ꯃꯤꯑꯣꯏꯗ ꯂꯥꯟꯅ ꯌꯦꯡꯂꯤꯕ ꯃꯤꯠꯌꯦꯡ, ꯂꯥꯟꯅ ꯄꯥꯎꯊꯣꯛꯄꯤꯕ, ꯃꯗꯨꯒꯤꯅꯤ ꯑꯩꯅ ꯊꯥꯔꯤꯕ ꯈꯨꯄꯥꯛ꯫ ꯍꯣꯏ, ꯑꯩꯈꯣꯏꯅ ꯍꯥꯏꯔꯤꯁꯤꯕꯨ ꯀꯔꯤ ꯑꯔꯥꯟꯕ ꯌꯥꯎꯕꯒꯦ? ꯅꯈꯣꯏꯒꯨꯝꯕ ꯃꯤꯁꯛ ꯑꯁꯤꯒ ꯂꯝꯕꯤ ꯂꯝꯈꯥꯡꯗ ꯊꯩꯅꯕ ꯑꯁꯦ ꯗꯥꯎ ꯊꯨꯝ ꯌꯥꯔꯣꯏ꯫ ꯅꯈꯣꯏ ꯎꯕꯗ ꯃꯤꯅ ꯇꯤꯟꯁꯤꯟꯅꯩ ꯍꯥꯏꯕꯁꯦ ꯅꯪꯗꯤ ꯈꯪꯗ꯭ꯔꯕ ꯑꯣꯏꯔꯦ꯫ ꯅꯆꯥ ꯁꯣꯏꯅꯥꯏꯕ ꯑꯃ ꯄꯣꯛꯂꯕꯗꯤ ꯅꯌꯨꯝꯗ ꯂꯦꯡꯗꯅ ꯊꯝꯕꯤꯌꯣ꯫ ꯃꯄꯥꯜ ꯏꯄꯥꯜꯗ ꯄꯨꯊꯣꯛꯄꯤꯔꯛꯀꯅꯨ꯫ ꯁꯦꯡꯂꯕ ꯂꯥꯏꯐꯝ ꯑꯁꯤꯕꯨ ꯅꯃꯥ ꯅꯆꯥ ꯑꯅꯤꯅ ꯃꯥꯡꯊꯣꯛꯄꯤꯔꯒꯦ ꯍꯥꯏꯔꯤꯕ꯭ꯔꯣ?" ꯊꯥꯅꯦꯜꯅ ꯃꯃꯥꯒꯤ ꯃꯈꯨꯠꯇ ꯄꯥꯏꯗꯨꯅ ꯍꯥꯏꯖꯩ꯫ ꯏꯃꯥ, ꯁꯦ, ꯌꯥꯔꯦ, ꯇꯣꯛꯄꯤꯔꯣ꯫ ꯌꯨꯝꯗ ꯍꯟꯈ꯭ꯔꯁꯤ, ꯏꯃꯥ꯫ ꯃꯤꯅ ꯂꯣꯏꯅ ꯌꯦꯡꯅꯔꯛꯂꯝꯕ ꯇꯥꯔꯦ꯫ ꯏꯃꯥ, ꯌꯨꯝꯗ ꯍꯟꯈ꯭ꯔꯁꯤ꯫" ꯃꯃꯥꯒꯤ ꯃꯈꯨꯠ ꯄꯥꯏꯗꯨꯅ ꯆꯤꯡꯏ ꯂꯩꯃ꯫ ꯃꯥꯅ ꯍꯦꯟꯅ ꯑꯎꯕ ꯃꯤꯁꯤꯡꯒꯤ ꯃꯃꯥꯡꯗ ꯑꯗꯨꯝꯅ ꯂꯥꯎꯅꯕ ꯑꯗꯨ ꯇꯁꯦꯡꯅ ꯏꯀꯥꯏꯖꯩ꯫ ꯑꯗꯨꯕꯨ ꯈꯥꯡꯕ ꯉꯝꯂꯛꯇ꯭ꯔꯕ ꯑꯗꯨꯗ ꯂꯥꯎꯅꯔꯨꯕꯅꯤ꯫ ꯆꯥꯏꯕꯤꯗꯤ ꯌꯥꯝꯅ ꯁꯥꯎꯏ꯫ "ꯍꯦ ꯍꯦ, ꯀꯔꯤꯁꯨ ꯂꯩꯇꯕꯤ ꯅꯪꯒꯨꯝꯕꯤ ꯑꯃꯅꯁꯨ ꯑꯩꯒꯤ ꯃꯥꯏꯗ ꯈꯨꯠ ꯍꯦꯛꯇ ꯊꯥꯕ ꯈꯪꯒꯅꯤ꯫ ꯆꯥꯏꯕꯤ ꯀꯅꯥꯅꯣ ꯍꯥꯏꯕꯁꯤ ꯃꯁꯛ ꯃꯨꯟꯅ ꯈꯪꯍꯟꯒꯦ꯫" ꯑꯔꯨꯕꯤꯅ ꯆꯥꯏꯕꯤꯗ ꯌꯦꯡꯗꯨꯅ, "ꯃꯐꯝ ꯁ꯭ꯋꯥꯏꯗ ꯀꯨꯏꯅ ꯂꯩꯕ ꯆꯨꯝꯂꯣꯏ꯫ ꯃꯈꯣꯏꯒ ꯑꯣꯟꯁꯤꯟꯅꯕ ꯂꯦꯝꯗꯦ ꯆꯥꯏꯕꯤ꯫ ꯆꯪꯍꯧꯔꯁꯤ꯫ ꯏꯃꯥ ꯏꯄꯦꯝꯃ, ꯀꯤꯕꯨ ꯀꯤꯖꯩꯅꯦ꯫" ꯑꯁꯤ ꯍꯥꯏꯗꯨꯅ ꯃꯈꯣꯏ ꯑꯅꯤ ꯆꯪꯈꯤ꯫ ꯂꯩꯃ ꯃꯥꯒꯤ ꯊꯃꯣꯏꯗꯤ ꯄꯨꯉꯝꯗ꯭ꯔꯦ꯫ ꯃꯆꯥꯅꯨꯄꯤꯕꯨ ꯌꯦꯡꯗꯨꯅ, "ꯏꯃꯥꯒꯤ ꯊꯥꯅꯦꯜꯂꯥ, ꯏꯃꯥ ꯏꯆꯥ ꯑꯅꯤꯒꯤ ꯂꯥꯏꯕꯛ ꯑꯁꯤꯕꯨ ꯀꯔꯤꯅꯣ?" "ꯏꯃꯥ, ꯀꯔꯤꯒꯤꯅꯣ ꯃꯤꯒ ꯑꯁꯨꯝꯅ ꯇꯧꯕꯤꯔꯤꯕ?" "ꯃꯤꯅ ꯑꯁꯨꯝꯅ ꯏꯃꯥꯒꯤ ꯃꯥꯡꯗ ꯉꯥꯡꯂꯒ ꯏꯃꯥꯅ ꯀꯔꯝ ꯍꯥꯏꯅ ꯇꯥꯗꯨꯅ ꯂꯩꯕ ꯉꯝꯒꯅꯤ? ꯃꯥꯅꯤ, ꯃꯃꯥ ꯑꯩꯁꯦ ꯁꯥꯞ ꯐꯪꯂꯕꯅꯤꯅꯦ꯫ ꯏꯃꯥ ꯏꯄꯥꯒꯤ ꯁꯥꯞ ꯐꯪꯂꯕꯅꯤꯅꯦ꯫" "ꯏꯃꯥ꯫" "ꯅꯃꯥ ꯑꯩꯗꯤ ꯂꯝꯆꯠ ꯃꯣꯠꯄꯤꯅꯤ꯫ ꯑꯩꯅ ꯇꯧꯖꯈꯤꯕ ꯐꯠꯇꯕ ꯊꯕꯛ ꯑꯗꯨꯒꯤ ꯃꯍꯩꯗꯣ ꯅꯃꯥ ꯑꯩꯅ ꯐꯪꯖꯒꯗꯕꯅꯦ꯫ ꯏꯃꯥꯒꯤ ꯏꯕꯦꯝꯃ, ꯅꯪ ꯏꯃꯥꯕꯨ ꯋꯥꯔꯧꯒꯅꯨꯀꯣ꯫" "ꯏꯃꯥ, ꯑꯗꯨꯝꯅ ꯍꯥꯏꯔꯤꯕ ꯀꯔꯤꯒꯤꯅꯣ? ꯂꯥꯛꯑꯣ, ꯌꯨꯝꯗ ꯍꯟꯈ꯭ꯔꯁꯤ꯫ ꯉꯁꯤꯒꯤ ꯇꯥꯏꯕꯪ ꯑꯁꯤꯗ ꯏꯃꯥ ꯏꯆꯥ ꯑꯩꯈꯣꯏ ꯑꯅꯤꯒꯤ ꯆꯪꯖꯐꯝ ꯂꯩꯇꯦ꯫ ꯂꯥꯏꯔ ꯈꯥꯡꯄꯣꯛ ꯑꯗꯨꯗ ꯂꯩꯔꯨꯔꯁꯤ꯫" ꯃꯤꯠꯂꯨꯗꯒꯤ ꯁꯤꯟꯊꯔꯛꯄ ꯄꯤꯔꯥꯡ ꯑꯗꯨꯕꯨ ꯇꯩꯊꯣꯛꯇꯨꯅ ꯂꯩꯃ ꯃꯆꯥꯅꯨꯄꯤꯕꯨ ꯄꯨꯗꯨꯅ ꯃꯌꯨꯝ ꯇꯝꯅ ꯍꯜꯂꯝꯃꯤ꯫ ꯃꯌꯨꯝꯗꯅꯤ ꯊꯥꯅꯤꯜꯁꯨ ꯃꯥꯒꯤ ꯀꯥꯗ ꯂꯩꯈ꯭ꯔꯦ꯫ ꯂꯩꯃ ꯃꯥꯗꯤ ꯍꯧꯖꯤꯛꯁꯨ ꯀꯞꯂꯤ꯫ ꯃꯈꯣꯏꯅ ꯉꯥꯡꯅꯈꯤꯕ ꯋꯥꯐꯝꯁꯤꯡ ꯑꯗꯨꯅ ꯃꯥꯒꯤ ꯅꯥꯀꯣꯡ ꯑꯅꯤꯗ ꯅꯤꯟꯗꯨꯅ ꯂꯩꯔꯤ꯫ ꯂꯩꯃ ꯀꯞꯆꯩ꯫ "ꯃꯈꯣꯏ ꯄꯥꯕꯨꯡ, ꯑꯁꯤꯒꯨꯝꯕ ꯇꯥꯏꯕꯪꯄꯥꯜ ꯑꯁꯤꯗ ꯅꯪꯅ ꯏꯃꯥ ꯏꯆꯥ ꯈꯛꯇ ꯊꯝꯂꯝꯗꯨꯅ ꯆꯠꯈ꯭ꯔꯤꯕ ꯀꯔꯤꯒꯤꯅꯣ? ꯃꯤꯅꯣꯛ ꯃꯩꯁꯥ ꯀꯌꯥ ꯑꯁꯤꯒꯤ ꯃꯔꯛꯇ ꯏꯃꯥ ꯏꯆꯥꯗꯤ ꯌꯥꯝꯅ ꯋꯥꯔꯦꯅꯦ꯫ ꯏꯃꯥ ꯏꯆꯥ ꯈꯥꯡꯕ ꯉꯝꯗ꯭ꯔꯦ꯫ ꯄꯨꯝꯅꯃꯛꯁꯦ ꯅꯪꯗꯤ ꯎꯅ ꯎꯅ ꯎꯗꯕ ꯁꯥꯗꯨꯅ ꯂꯩꯈ꯭ꯔꯦꯅꯦ, ꯃꯈꯣꯏ ꯄꯥꯕꯨꯡ꯫" "ꯃꯥꯅꯤ, ꯑꯩꯗꯤ ꯂꯝꯆꯠ ꯅꯥꯏꯗꯕꯤꯅꯤ꯫ ꯑꯩꯗꯤ ꯁꯥꯞ ꯐꯪꯂꯕꯅꯦ꯫ ꯑꯩꯅ ꯇꯧꯖꯈꯤꯕ ꯐꯠꯇꯕ ꯊꯕꯛ ꯑꯗꯨꯒꯤ ꯃꯍꯩꯅ ꯑꯩꯒꯤ ꯏꯆꯥꯕꯨ ꯃꯤꯃꯥꯟꯅꯗꯅ ꯄꯣꯛꯄꯅꯦ꯫" ꯂꯩꯃ ꯑꯁꯤ ꯍꯥꯏꯅ ꯀꯞꯆꯩ꯫ ꯉꯁꯤꯗꯤ ꯃꯍꯥꯛ ꯄꯨꯟꯁꯤꯒꯤ ꯍꯧꯈ꯭ꯔꯕ ꯇꯥꯡꯀꯛ ꯑꯗꯨꯕꯨ ꯅꯤꯡꯁꯤꯡꯂꯛꯏ꯫ ꯆꯤꯡꯌꯥꯒꯤ ꯂꯝꯕꯤ ꯑꯗꯨꯗ ꯃꯈꯣꯏ ꯑꯅꯤ ꯆꯠꯂꯤ꯫ ꯂꯩꯃꯅ ꯍꯥꯏ, "ꯌꯥꯔꯦꯕ, ꯆꯤꯡ ꯑꯁꯤꯗꯕꯨ ꯀꯩꯅꯣ? ꯍꯜꯂꯁꯤ, ꯑꯁꯣꯝ ꯂꯝꯄꯥꯛꯇ ꯑꯣꯏꯅ ꯐꯝꯂꯨꯁꯤ꯫" ꯃꯁꯤꯗ ꯄꯤꯕꯥꯅ, "ꯂꯩꯃ, ꯅꯪꯕꯨ ꯑꯩꯅ ꯍꯥꯏꯕ ꯋꯥ ꯏꯟꯅꯤ ꯍꯥꯏꯅ ꯍꯥꯏꯈꯤꯕꯗꯥꯏꯅꯦ?" "ꯍꯥꯏꯈꯤꯌꯦ꯫" "ꯑꯗꯨꯒ ꯀꯔꯤꯅꯣ ꯅꯪꯅ ꯍꯧꯖꯤꯛ ꯍꯥꯏꯔꯤꯕ ꯑꯁꯤꯅ?" "ꯆꯤꯡ ꯑꯁꯤꯗ ꯑꯩ ꯇꯜꯂꯦꯕ꯫ ꯂꯝꯄꯥꯛ ꯑꯁꯣꯝꯗ ꯑꯣꯏꯅ ꯐꯝꯗꯨꯅ ꯋꯥꯔꯤ ꯁꯥꯔꯨꯁꯦ ꯍꯥꯏꯕ꯫" "ꯂꯥꯎꯍꯦ, ꯆꯤꯡꯗꯅ ꯍꯦꯟꯅ ꯅꯨꯡꯉꯥꯏꯗꯣꯏꯅꯦ꯫" ꯑꯁꯤ ꯍꯥꯏꯗꯨꯅ ꯄꯤꯕꯥꯅ ꯂꯩꯃꯒꯤ ꯃꯈꯨꯠ ꯈꯨꯖꯦꯡꯗꯨ ꯄꯥꯏꯗꯨꯅ ꯆꯤꯡꯏ꯫ ꯂꯩꯃꯁꯨ ꯑꯗꯨꯝ ꯏꯟꯅꯩ꯫ ꯆꯤꯡꯈꯣꯡꯗꯨ ꯌꯧꯔꯦ꯫ ꯆꯤꯡꯈꯣꯡ ꯑꯗꯨꯗꯒꯤ ꯈꯔ ꯆꯪꯁꯤꯜꯂꯒ ꯎꯈꯥ ꯑꯃꯗ ꯃꯈꯣꯏ ꯑꯅꯤ ꯐꯝꯃꯤ꯫ ꯄꯤꯕꯥꯅ, "ꯁꯤ ꯅꯨꯡꯉꯥꯏꯇ꯭ꯔꯁꯦ? ꯅꯨꯡꯁꯤꯠ ꯀꯥꯏꯁꯤꯅ ꯂꯤꯔꯤ ꯂꯤꯔꯤ ꯁꯤꯠꯂꯗꯅ꯫" "ꯅꯨꯡꯕꯨꯗꯤ ꯅꯨꯡꯉꯥꯏ ꯍꯥꯏꯕꯕꯨ, ꯑꯗꯣ ꯇꯥ ꯄꯤꯕꯥ, ꯑꯩ ꯁ꯭ꯋꯥꯏꯗ ꯂꯩꯕꯁꯦ ꯌꯥꯝꯅ ꯍꯩꯅꯗꯦꯗ꯫ ꯃꯤꯅꯒ ꯎꯈ꯭ꯔꯒ ꯐꯖꯔꯣꯏ꯫ ꯊꯣꯛꯈ꯭ꯔꯁꯦ꯫" "ꯃꯤꯅ ꯎꯔꯁꯨ ꯀꯩꯗꯧꯒꯦ? ꯅꯪ ꯑꯩ ꯃꯔꯤ ꯂꯩꯅꯩ, ꯅꯨꯡꯁꯤꯅꯩ ꯍꯥꯏꯕꯁꯦ ꯂꯣꯏꯅ ꯈꯪꯂꯤꯕ ꯑꯁꯤꯗꯤ꯫" "ꯑꯗꯨ ꯑꯣꯏꯁꯨ ꯃꯐꯝꯁꯤꯗ ꯂꯩꯕꯁꯦ ꯅꯨꯡꯉꯥꯏꯇꯦꯕ꯫" ꯄꯤꯕꯥꯅ ꯇꯞꯅ, "ꯂꯩꯃ, ꯑꯩꯉꯣꯟꯗ ꯃꯨꯟꯅ ꯑꯃꯨꯛꯇ ꯌꯦꯡꯂꯛꯎꯅꯦ꯫" "ꯇꯜꯂꯦ꯫" "ꯁꯦꯕ, ꯌꯦꯡꯂꯛꯑꯣ꯫" ꯑꯁꯨꯝꯅ ꯍꯥꯏꯕ ꯑꯁꯤꯗ ꯂꯩꯃꯅ ꯇꯊꯛꯂꯕ ꯃꯥꯒꯤ ꯃꯤꯠꯁꯅꯥ ꯑꯅꯤꯗꯨꯅ ꯃꯤꯠꯃꯥꯡꯗ ꯐꯝꯂꯤꯕ ꯄꯤꯕꯥꯒꯤ ꯁꯛꯇꯝ ꯑꯗꯨꯗ ꯃꯨꯟꯅ ꯍꯦꯛ ꯌꯦꯡꯉꯤ꯫ ꯄꯤꯕꯥꯁꯨ ꯃꯃꯤꯠ ꯑꯗꯨ ꯀꯨꯞꯇꯈꯩ ꯂꯩꯃꯗ ꯃꯨꯟꯅ ꯌꯦꯡꯂꯤ꯫ ꯃꯈꯣꯏ ꯑꯅꯤ ꯃꯤꯠ ꯆꯥꯟꯅꯩ꯫ ꯃꯤꯠꯐꯝ ꯍꯣꯡꯕ ꯉꯝꯗꯅ ꯌꯦꯡꯅꯗꯨꯅ ꯂꯩꯅꯩ꯫ ꯑꯁꯤꯒꯨꯝꯕ ꯃꯇꯧ ꯑꯁꯤꯅ ꯃꯈꯣꯏ ꯑꯅꯤꯒꯤ ꯊꯃꯣꯏ ꯑꯗꯨꯁꯨ ꯏꯔꯥꯡ ꯍꯧꯍꯜꯂꯤ꯫ ꯏꯊꯛ ꯅꯥꯏꯕ ꯏꯄꯣꯝꯅ ꯊꯃꯣꯏ ꯇꯣꯔꯕꯥꯟꯗ ꯏꯔꯥꯎꯈꯣꯜꯒ ꯂꯣꯏꯅꯅ ꯌꯩꯕꯒꯨꯝꯅ ꯊꯣꯛꯂꯤ꯫ ꯊꯃꯣꯏ ꯃꯔꯣꯜ ꯂꯣꯜꯂꯛꯂꯤ꯫ ꯊꯃꯣꯏꯗ ꯐꯥꯎꯔꯛꯂꯤꯕ ꯏꯍꯨꯜ ꯑꯗꯨꯕꯨ ꯐꯥꯊꯕ ꯉꯝꯂꯛꯇ꯭ꯔꯤ꯫ ꯆꯤꯛꯂ ꯆꯤꯡꯅꯨꯡ ꯑꯗꯨꯗ ꯇꯥꯏꯕꯪ ꯀꯅꯥ ꯑꯃ ꯎꯔꯣꯏ ꯍꯥꯏꯕꯒꯤ ꯃꯇꯥꯒꯨꯝ, ꯁꯥꯕꯤ ꯁꯥꯅꯧ ꯑꯅꯤꯗꯨ ꯆꯤꯛꯂꯥꯒꯨꯝꯅ ꯆꯤꯟꯗꯤꯟꯅꯔꯝꯕꯗꯒꯤ ꯂꯩꯀꯥ ꯐꯅ ꯁꯥꯠꯂꯤꯕ ꯁꯤꯡꯉꯦꯜ ꯃꯥꯒꯤ ꯂꯩꯀꯥꯗ ꯈꯣꯏꯃꯨ ꯑꯣꯏꯕ ꯃꯍꯥꯛꯅ ꯂꯩꯍꯤ ꯆꯨꯞꯂꯒꯤ ꯃꯇꯥꯒꯨꯝ ꯉꯔꯪ ꯉꯔꯪ ꯄꯥꯏꯔꯛꯂꯤ꯫ ꯂꯩꯔꯥꯡ ꯂꯩꯀꯥ ꯃꯥꯁꯨ ꯇꯦꯛꯈꯠꯂꯛꯂꯤ꯫ ꯀꯣꯔꯣꯡ ꯅꯣꯡꯖꯥ ꯑꯁꯤꯗ ꯁꯤꯡꯉꯦꯜ ꯂꯩꯀꯥ ꯁꯦꯠꯊꯃꯤꯟꯅꯔꯤ꯫ ꯍꯩꯔꯥꯡ ꯂꯣꯟꯖꯥ ꯆꯥꯔꯤ, ꯂꯩꯔꯥꯡ ꯂꯣꯟꯖꯤꯟ ꯆꯤꯜꯂꯤ꯫ ꯆꯤꯡꯌꯥꯒꯤ ꯅꯥꯃꯤꯕ ꯃꯍꯥꯛꯁꯨ ꯃꯈꯣꯏ ꯑꯅꯤꯒꯤ ꯃꯇꯧ ꯎꯕꯗ ꯏꯀꯥꯏꯔꯗꯨꯅ ꯂꯦꯡ ꯂꯦꯡ ꯁꯤꯠꯂꯝꯕ ꯑꯗꯨ ꯂꯦꯞꯈ꯭ꯔꯦ꯫ ꯑꯁꯨꯝ ꯇꯧꯅ ꯀꯣꯔꯧ ꯁꯤꯡꯕꯨꯝ ꯅꯣꯡꯃꯗꯒꯤ ꯅꯤꯅꯤ, ꯅꯤꯅꯤꯗꯒꯤ ꯍꯨꯝꯅꯤ ꯃꯊꯪ ꯃꯊꯪ ꯍꯧꯖꯤꯟꯈ꯭ꯔꯦ꯫ ꯃꯇꯝ ꯑꯁꯤꯗ ꯄꯟꯊꯧ ꯁꯪꯒꯥꯏꯗ ꯂꯩꯔꯤꯕ ꯂꯩꯃ ꯃꯥꯒꯤ ꯐꯤꯕꯝꯗ ꯑꯍꯣꯡꯕ ꯀꯌꯥ ꯑꯃ ꯂꯥꯛꯂꯤ꯫ ꯃꯥꯒꯤ ꯃꯃꯥ ꯇꯝꯐꯥ ꯃꯆꯥꯅꯨꯄꯤꯒꯤ ꯃꯇꯧ ꯑꯗꯨꯕꯨ ꯎꯕꯗ ꯆꯤꯡꯅꯕꯅ ꯂꯣꯏꯔꯦ꯫ ꯃꯆꯥꯅꯨꯄꯤꯗ ꯃꯍꯥꯛꯅ ꯍꯪꯉꯤ, "ꯏꯃꯥꯒꯤ ꯏꯕꯦꯝꯃ, ꯅꯪꯅ ꯍꯟꯗꯛ ꯇꯧꯔꯛꯂꯤꯕ ꯃꯑꯣꯡ ꯃꯇꯧ ꯑꯁꯤꯕꯨ ꯀꯔꯤꯅꯣ? ꯍꯥ? ꯀꯔꯤꯅꯣ? ꯑꯃꯨꯛꯇ ꯍꯥꯏꯌꯨ꯫ ꯅꯃꯥ ꯑꯩꯒꯤ ꯊꯃꯣꯏꯅ ꯆꯤꯡꯅꯔꯤꯕ ꯑꯁꯤ ꯆꯨꯝꯂꯗ꯭ꯔꯣ?" ꯂꯩꯃ ꯋꯥꯐꯝ ꯑꯗꯨꯕꯨ ꯍꯥꯏꯗꯣꯛꯂꯨꯔꯒ ꯀꯔꯤꯕꯨ ꯑꯃꯨꯛ ꯑꯣꯏꯔꯛꯄ ꯍꯥꯏꯅ ꯈꯜꯂꯨꯕꯗ ꯃꯥꯒꯤ ꯊꯃꯣꯏ ꯂꯩꯇꯥꯗꯦ꯫ ꯑꯗꯨꯕꯨ ꯃꯥꯒꯤ ꯑꯔꯣꯟꯕ ꯁꯥꯖꯠꯅ ꯃꯀꯥ ꯐꯣꯡꯂꯛꯂꯕꯗ ꯀꯌꯥꯝ ꯀꯨꯏꯅ ꯂꯣꯠꯇꯨꯅ ꯊꯝꯂꯨꯕ ꯌꯥꯒꯅꯤ? ꯀꯨꯞꯇꯨꯅ ꯊꯝꯂꯤꯕ ꯐꯤ ꯑꯗꯨꯁꯨ ꯍꯧꯖꯤꯛꯇꯤ ꯃꯩꯅ ꯆꯥꯛꯂꯛꯂꯦ꯫ ꯇꯝꯐꯥꯅ ꯑꯃꯨꯛꯀ ꯍꯥꯏ, "ꯈꯨꯝꯃꯨ, ꯅꯆꯤꯜ ꯄꯥꯜꯂꯤꯕꯗꯨ ꯈꯨꯝꯅꯕꯅꯤ꯫ ꯀꯔꯤꯒꯤꯅꯣ ꯅꯪꯅ ꯇꯨꯃꯤꯟꯅ ꯂꯩꯔꯤꯕ?" "ꯏꯃꯥ, ꯅꯆꯥ ꯑꯩ꯫" "ꯍꯥꯏꯌꯣ, ꯅꯪꯅ ꯍꯣꯡꯂꯛꯂꯤꯕ ꯃꯑꯣꯡ ꯃꯇꯧ ꯑꯁꯤ ꯀꯔꯤꯅꯣ? ꯍꯥꯏꯌꯣ!" ꯂꯩꯃ ꯂꯣꯠꯇꯨꯅ ꯊꯝꯕ ꯉꯝꯂꯛꯇ꯭ꯔꯦ꯫ ꯃꯃꯥꯒꯤ ꯃꯐꯝꯗ ꯑꯔꯣꯟꯕ ꯋꯥ ꯑꯗꯨꯕꯨ ꯃꯍꯥꯛ ꯍꯥꯏꯗꯣꯛꯂꯦ꯫ "ꯏꯃꯥ, ꯅꯆꯥ ꯃꯃꯥ ꯑꯃ ꯍꯥꯏꯕꯗꯣ ꯑꯣꯏꯒꯗꯧꯔꯦ꯫" "ꯍꯥ?" ꯇꯝꯐꯥ ꯃꯆꯥꯅꯨꯄꯤꯒꯤ ꯋꯥꯍꯩ ꯑꯁꯤ ꯇꯥꯕꯗ ꯃꯥꯒꯤ ꯊꯃꯣꯏ ꯁ꯭ꯋꯥꯏ ꯂꯥꯎꯏ꯫ "ꯀꯔꯤ ꯍꯥꯏꯕ? ꯅꯪꯕꯨ ꯃꯃꯥ ꯑꯃ ꯑꯣꯏꯕ?" ꯑꯁꯤ ꯍꯥꯏꯗꯨꯅ ꯃꯈꯨꯕꯥꯛ ꯑꯗꯨꯅ ꯃꯆꯥꯅꯨꯄꯤꯒꯤ ꯃꯈꯖꯥꯏ ꯑꯗꯨꯗ ꯃꯈꯨꯕꯥꯛꯅ ꯁꯦꯠ ꯊꯥꯖꯤꯜꯂꯤ꯫ "ꯁꯤꯔꯣ ꯅꯪꯒꯤ ꯂꯝꯆꯠ? ꯃꯁꯤꯔꯣ ꯏꯆꯥ ꯄꯣꯛꯆꯔꯨꯕꯒꯤ ꯃꯍꯩ? ꯅꯪꯗ ꯁꯤꯖꯈ꯭ꯔꯣ! ꯑꯁꯨꯛ ꯂꯝꯀꯦꯠ ꯂꯝꯍꯥꯏꯕ ꯅꯪꯗ ꯁꯤꯖꯈ꯭ꯔꯣ!" ꯂꯩꯃꯅ ꯀꯞꯇꯨꯅ, "ꯏꯃꯥ, ꯅꯆꯥ ꯂꯥꯟꯖꯈ꯭ꯔꯦ, ꯅꯆꯥ ꯇꯁꯦꯡꯅ ꯂꯥꯟꯖꯈ꯭ꯔꯦ꯫" "ꯂꯥꯜꯂꯦ ꯍꯥꯏꯔꯒ ꯍꯦꯛꯇ ꯌꯥꯔꯗ꯭ꯔꯣ? ꯀꯔꯤꯒꯤꯅꯣ ꯅꯪꯅ ꯑꯁꯨꯛ ꯌꯥꯝꯅ ꯋꯥꯈꯜ ꯌꯥꯎꯗ꯭ꯔꯤꯕ? ꯍꯩ, ꯂꯝꯆꯠ ꯅꯥꯏꯗꯕꯤ! ꯅꯪ ꯌꯨꯝ ꯑꯁꯤꯗ ꯂꯩꯕ ꯌꯥꯔꯣꯏ꯫ ꯅꯄꯥꯕꯨꯡꯅ ꯇꯥꯈ꯭ꯔꯒ ꯀꯔꯤ ꯑꯣꯏꯒꯅꯤ? ꯀꯔꯤꯒꯤꯅꯣ ꯅꯪꯅ ꯑꯁꯨꯛ ꯌꯥꯝꯅ ꯋꯥꯈꯜ ꯈꯟꯗ꯭ꯔꯤꯕ?" "ꯏꯃꯥ, ꯅꯆꯥꯒꯤ ꯊꯃꯣꯏꯁꯦ ꯐꯥꯊꯕ ꯉꯝꯍꯧꯗ꯭ꯔꯦ꯫ ꯅꯆꯥꯕꯨ ꯑꯃꯨꯛꯇ ꯉꯥꯛꯄꯤꯌꯨꯅꯦ, ꯏꯃꯥ꯫" "ꯅꯪ ꯉꯁꯤꯗꯒꯤ ꯑꯩꯒꯤ ꯏꯆꯥ ꯅꯠꯇ꯭ꯔꯕꯅꯤ꯫ ꯆꯠꯈ꯭ꯔꯣ! ꯌꯨꯝ ꯑꯁꯤ ꯊꯥꯗꯣꯛꯇꯨꯅ ꯅꯪ ꯆꯠꯈ꯭ꯔꯣ! ꯂꯝꯆꯠ ꯅꯥꯏꯗꯕꯤ! ꯅꯪ ꯌꯨꯝꯁꯤꯗ ꯃꯤꯀꯨꯞ ꯑꯃꯠꯇ ꯄꯟꯊꯅ ꯂꯩꯕ ꯌꯥꯔꯣꯏꯌꯦ ꯅꯪ!" "ꯏꯃꯥ, ꯅꯆꯥꯕꯨ ꯑꯃꯨꯛꯇ ꯅꯨꯡꯁꯤꯕꯤꯌꯨꯅꯦ, ꯏꯃꯥ꯫" "ꯅꯄꯥꯕꯨꯡꯈꯣꯏ, ꯅꯕꯨꯡꯈꯣꯏꯅ ꯋꯥꯐꯝꯁꯤ ꯇꯥꯈ꯭ꯔꯕꯗꯤ ꯅꯪ ꯁꯣꯏꯗꯅ ꯁꯤꯔꯒꯅꯤ꯫ ꯌꯥꯝꯅ ꯊꯨꯅ ꯆꯠꯍꯧꯔꯣ ꯅꯪ꯫ ꯁꯥꯒꯩ ꯑꯁꯤꯕꯨ ꯅꯍꯥꯛꯊꯛ ꯂꯩꯈꯥ ꯇꯥꯕ ꯍꯥꯏꯕꯗꯨ ꯑꯣꯏꯔꯦꯀꯣ꯫ ꯉꯁꯤ ꯅꯃꯥ ꯑꯩꯒꯤ ꯃꯤꯠꯂꯨꯗꯒꯤ ꯁꯤꯟꯊꯔꯤꯕ ꯄꯤꯔꯥꯡ ꯑꯁꯤꯕꯨꯗꯤ ꯅꯪ ꯂꯦꯝꯅ ꯈꯛ ꯃꯥꯡꯕ ꯑꯣꯏꯔꯣꯏꯀꯣ ꯅꯪ꯫ ꯀꯔꯤꯒꯤꯅꯣ ꯅꯪꯅ ꯑꯁꯨꯛ ꯌꯥꯝꯅ ꯋꯥꯈꯜ ꯌꯥꯎꯗ꯭ꯔꯤꯕꯁꯤꯕꯣ?" ꯂꯩꯃꯅ ꯀꯞꯅ ꯀꯞꯅ ꯍꯟꯗꯛꯃꯨꯛꯇꯤ ꯑꯁꯨꯝꯅ ꯍꯥꯏꯔꯛꯏ, "ꯏꯃꯥ, ꯅꯆꯥ ꯑꯩ ꯁꯤꯈ꯭ꯔꯣꯔꯥ? ꯏꯃꯥ, ꯄꯨꯝꯅꯃꯛ ꯆꯣꯞꯄ ꯏꯀꯥꯏꯕ ꯅꯪꯗ꯭ꯔꯤꯉꯩ ꯅꯆꯥ ꯑꯩ ꯏꯊꯟꯇ ꯁꯤꯈ꯭ꯔꯒꯦ꯫ ꯏꯃꯥꯒꯤ ꯏꯕꯦꯝꯃ, ꯏꯃꯥ, ꯃꯁꯤꯅ ꯄꯨꯝꯅꯃꯛꯀꯤ ꯑꯐꯕ ꯑꯣꯏꯔꯒꯅꯤ꯫ ꯅꯆꯥ ꯑꯩ ꯍꯤꯡꯗꯨꯅ ꯂꯩꯅꯤꯡꯗ꯭ꯔꯦ꯫ ꯅꯆꯥ ꯁꯤꯖꯈ꯭ꯔꯒꯦ, ꯏꯃꯥ꯫" ꯂꯩꯃ ꯋꯥꯍꯩꯁꯦ ꯍꯥꯏꯗꯨꯅ ꯃꯃꯥꯏꯗꯨ ꯂꯩꯊꯣꯛꯏ꯫ ꯃꯁꯤꯗ ꯇꯝꯐꯥꯅ ꯃꯆꯥꯒꯤ ꯃꯈꯨꯠ ꯄꯥꯏꯗꯨꯅ ꯌꯥꯜꯂꯤ꯫ "ꯏꯃꯥꯒꯤ ꯏꯕꯦꯝꯃ, ꯏꯆꯥ ꯀꯔꯤꯒꯤ ꯁꯤꯒꯅꯤ? ꯏꯆꯥ ꯁꯤꯕ ꯌꯥꯔꯣꯏꯅꯦꯍꯦ꯫" ꯇꯝꯐꯥꯅ ꯃꯆꯥꯅꯨꯄꯤꯗ ꯑꯁꯨꯝꯅ ꯍꯥꯏꯔꯤ, "ꯅꯪ ꯉꯁꯤꯃꯛ ꯅꯨꯄꯥꯗꯨꯒꯤ ꯃꯅꯥꯛꯇ ꯆꯠꯈꯣ꯫ ꯏꯃꯥꯒꯤ ꯇꯨꯡꯗ ꯏꯟꯅꯈꯣ꯫ ꯍꯜꯂꯛꯀꯦ꯫ ꯅꯪ ꯉꯁꯤꯃꯛ ꯅꯨꯄꯥꯗꯨꯒꯤ ꯃꯅꯥꯛꯇ ꯆꯠꯈꯣ꯫ ꯃꯥꯒꯤ ꯃꯇꯨꯡꯗ ꯏꯟꯅꯈꯣ꯫ ꯏꯃꯥ, ꯃꯁꯤ ꯅꯠꯇꯅ ꯑꯇꯣꯞꯄ ꯎꯄꯥꯏ ꯂꯩꯔꯣꯏ꯫ ꯃꯥꯕꯨ ꯎꯅꯗꯨꯅ ꯃꯥꯒꯤ ꯃꯇꯨꯡꯗ ꯏꯟꯅꯈꯣ꯫" ꯂꯩꯃ ꯃꯥꯒꯤ ꯃꯃꯥꯅ ꯍꯥꯏꯔꯤꯕ ꯋꯥꯐꯝ ꯑꯁꯤꯗ ꯍꯣꯏ ꯍꯥꯏꯅ ꯌꯥꯔꯦ꯫ ꯃꯥꯒ ꯎꯅꯗꯨꯅ ꯃꯥꯒꯤ ꯃꯅꯥꯛꯇ ꯆꯠꯈ꯭ꯔꯒꯦ ꯍꯥꯏꯅ ꯃꯍꯥꯛ ꯆꯞ ꯌꯨꯡꯅ ꯈꯟꯈ꯭ꯔꯦ꯫ ꯅꯨꯡꯊꯤꯜꯒꯤ ꯃꯇꯝꯅꯤ꯫ ꯂꯝꯄꯥꯛ ꯑꯗꯨꯗ ꯄꯤꯕꯥꯒ ꯂꯩꯃꯒ ꯃꯈꯣꯏ ꯑꯅꯤ ꯐꯝꯂꯤ꯫ ꯄꯤꯕꯥ, ꯃꯥꯁꯨ ꯂꯩꯃꯒꯤ ꯍꯧꯖꯤꯛ ꯑꯣꯏꯔꯤꯕ ꯐꯤꯕꯝ ꯑꯁꯤ ꯃꯨꯟꯅ ꯈꯪꯂꯤ꯫ ꯂꯩꯃꯅ ꯍꯥꯏ, "ꯑꯩꯕꯨ ꯉꯁꯤ ꯅꯌꯨꯝꯗ ꯄꯨꯕꯤꯔꯣ, ꯇꯥ ꯄꯤꯕꯥ꯫ ꯑꯩ ꯌꯨꯝꯗ ꯑꯃꯨꯛ ꯍꯟꯕ ꯉꯝꯂꯔꯣꯏ꯫ ꯋꯥꯐꯝꯁꯦ ꯏꯃꯥ ꯈꯛꯇꯅꯤ ꯈꯪꯂꯤꯕ꯫ ꯀꯔꯤꯒꯨꯝꯕ ꯄꯥꯕꯨꯡꯈꯣꯏ, ꯏꯕꯨꯡꯈꯣꯏꯅ ꯈꯪꯈ꯭ꯔꯕꯗꯤ ꯑꯩ ꯁꯣꯏꯗꯅ ꯁꯤꯒꯅꯤ꯫ ꯑꯩꯕꯨ ꯉꯁꯤ ꯅꯌꯨꯝꯗ ꯄꯨꯔꯣ꯫" ꯄꯤꯕꯥ ꯂꯩꯃꯅ ꯍꯥꯏꯔꯤꯕ ꯋꯥꯐꯝꯗꯨ ꯇꯥꯏ, ꯑꯗꯨꯕꯨ ꯃꯍꯥꯛ ꯀꯔꯤꯁꯨ ꯈꯨꯝꯗꯅ ꯇꯨꯃꯤꯟꯅ ꯂꯩ꯫ ꯂꯩꯃꯅ, "ꯀꯔꯤꯒꯤꯅꯣ ꯇꯨꯃꯤꯟꯅ ꯑꯁꯨꯝ ꯂꯩꯕꯤꯔꯤꯕ ꯑꯁꯤꯕꯣ? ꯈꯨꯝꯃꯣ, ꯅꯪꯕꯨ ꯂꯣꯟꯊꯣꯛꯇꯕ ꯃꯤꯔꯣ?" ꯄꯤꯕꯥ ꯍꯟꯗꯛꯃꯨꯛꯇꯤ ꯇꯞꯅ ꯈꯨꯝꯂꯛꯏ, "ꯂꯩꯃ, ꯌꯨꯝꯗ ꯏꯃꯥꯅ ꯑꯩꯕꯨ꯫" "ꯏꯃꯥꯅ ꯀꯩꯗꯧꯔꯕ? ꯍꯥ? ꯍꯥꯏꯌꯣ, ꯏꯃꯥꯅ ꯀꯩꯗꯧꯔꯒꯦ?" "ꯏꯃꯥꯅ ꯑꯩꯕꯨ ꯅꯨꯄꯤ ꯑꯃꯒ ꯂꯨꯍꯣꯡꯅꯕ ꯋꯥ ꯍꯥꯏꯅꯔꯦ꯫" ꯂꯩꯃ ꯋꯥꯍꯩꯁꯤꯗ ꯃꯥꯒꯤ ꯊꯃꯣꯏ ꯈꯪꯄ꯭ꯔꯦꯛ ꯈꯪꯉꯤ꯫ "ꯅꯪꯅ ꯍꯥꯏꯁꯤꯕꯨ ꯀꯩꯅꯣ? ꯍꯥ? ꯅꯪ ꯑꯩꯕꯨ ꯅꯨꯡꯁꯤꯗ꯭ꯔꯕꯣ? ꯑꯩꯕꯨ ꯅꯨꯡꯁꯤ ꯍꯥꯏꯅ ꯍꯥꯏꯈꯤꯕꯗꯥꯏꯅꯦ ꯅꯪꯕꯣ? ꯇꯥ ꯄꯤꯕꯥ, ꯀꯔꯤꯅꯣ ꯅꯪꯅ ꯉꯁꯤ ꯑꯩꯒꯤ ꯏꯐꯝꯗ ꯍꯥꯏꯔꯤꯕꯁꯤꯕꯣ?" "ꯏꯃꯥ ꯑꯃꯗꯤ ꯄꯥꯕꯨꯡꯅ ꯑꯩꯕꯨ ꯅꯨꯄꯤ ꯑꯃꯒ ꯂꯨꯍꯣꯡꯅꯕ ꯊꯧꯔꯥꯡ ꯄꯨꯝꯕ ꯇꯧꯕ ꯂꯣꯏꯈ꯭ꯔꯦ꯫" "ꯑꯩꯗꯤ ꯀꯝꯗꯧꯍꯧꯕ? ꯑꯩꯒꯤ ꯄꯨꯟꯁꯤ ꯀꯔꯤ ꯑꯣꯏꯍꯧ ꯍꯥꯏꯕꯅꯣ? ꯂꯩꯃꯥ, ꯑꯩ꯫ ꯇꯥ ꯄꯤꯕ, ꯑꯩꯁꯦ ꯅꯪꯒꯤ ꯅꯨꯡꯁꯤ ꯈꯨꯗꯣꯜ ꯐꯪꯂꯤꯕꯅꯦ꯫ ꯁꯤꯌꯣꯝꯅꯨꯡꯗ ꯏ ꯃꯇꯨꯝ ꯌꯥꯎꯔꯕꯅꯤꯅꯦ꯫ ꯃꯁꯤ ꯈꯪꯅ ꯈꯪꯅ ꯀꯔꯤꯅꯣ ꯅꯪꯅ ꯇꯧꯔꯤꯕ ꯑꯁꯤꯕꯣ? ꯍꯥꯏꯌꯣ, ꯅꯪꯕꯨ ꯑꯩꯕꯨ ꯅꯨꯡꯁꯤ ꯍꯥꯏꯈꯤꯕꯗꯥꯏꯅꯦ? ꯂꯩꯃꯥ, ꯑꯩ ꯍꯥꯏꯐꯝ ꯈꯪꯗ꯭ꯔꯦ꯫ ꯇꯥ ꯄꯤꯕ, ꯀꯔꯤꯒꯨꯝꯕ ꯅꯪꯅ ꯑꯩꯕꯨ ꯍꯦꯛ ꯊꯥꯗꯣꯛꯂꯕ, ꯑꯩꯗꯤ ꯏꯁꯥ ꯏꯊꯟꯇ ꯁꯤꯖꯒꯅꯤ ꯍꯥꯏꯅ ꯍꯥꯏꯔꯤꯕꯁꯤꯅꯤ꯫ ꯑꯩꯗꯤ ꯁꯤꯖꯅꯤꯌꯦ꯫ ꯑꯩ ꯍꯤꯡꯍꯧꯕ ꯉꯝꯂꯣꯏꯌꯦ꯫ ꯑꯩꯗꯤ ꯁꯤꯅꯤ ꯍꯥꯏꯔꯤꯕꯁꯤꯅꯤ꯫ ꯂꯩꯃꯥ, ꯁꯦ, ꯑꯩꯕꯨ ꯄꯨꯔꯣ꯫ ꯑꯁꯤ ꯍꯥꯏꯗꯨꯅ ꯂꯩꯃꯥ ꯍꯤꯛꯅ ꯍꯤꯛꯅ ꯀꯞꯆꯩ꯫ ꯄꯤꯕ, ꯃꯥꯒꯤ ꯊꯃꯣꯏꯅꯁꯨ ꯂꯩꯃꯕꯨ ꯌꯥꯝꯅ ꯅꯨꯡꯁꯤ꯫ ꯂꯩꯃꯒꯤ ꯃꯇꯧ ꯑꯗꯨꯕꯨ ꯃꯍꯥꯛ ꯌꯦꯡꯕ ꯉꯝꯖꯗꯦ꯫ ꯃꯕꯨꯛꯅꯤꯡꯗ ꯑꯁꯨꯝꯅ ꯈꯜꯂꯤ, "ꯑꯩ ꯑꯩꯒꯤ ꯂꯩꯃꯕꯨꯗꯤ ꯊꯥꯗꯣꯛꯂꯣꯏ꯫ ꯏꯃꯥ ꯄꯥꯕꯨꯡꯅ ꯑꯩꯕꯨ ꯏꯟꯊꯣꯛꯄꯤꯔꯕꯁꯨ, ꯑꯩ ꯂꯩꯃꯕꯨꯗꯤ ꯑꯩꯒꯤ ꯅꯥꯛꯇ ꯂꯦꯡꯗꯅ ꯊꯝꯂꯒꯦ꯫" ꯑꯁꯤ ꯈꯟꯗꯨꯅ ꯂꯩꯃꯕꯨ ꯌꯦꯡꯗꯨꯅ ꯍꯥꯏ, "ꯂꯩꯃꯥ, ꯂꯥꯛꯑꯣ ꯆꯠꯂꯁꯤ꯫ ꯑꯩ ꯅꯪꯒꯤꯗꯃꯛ ꯉꯁꯤꯁꯨ ꯈꯣꯡꯐꯝ ꯂꯦꯡꯗꯅ ꯂꯦꯞꯂꯤꯌꯦ꯫" ꯂꯩꯃꯥ, ꯄꯤꯕꯥꯅ ꯑꯁꯨꯝꯅ ꯍꯥꯏꯔꯛꯄ ꯑꯁꯤꯗ ꯃꯥꯒꯤ ꯊꯃꯣꯏ ꯄꯦꯟꯖꯩ꯫ ꯀꯞꯂꯝꯕ ꯑꯗꯨ ꯂꯦꯞꯄꯤ꯫ "ꯂꯩꯃꯥ, ꯁꯤ ꯀꯞꯂꯅꯨ꯫ ꯃꯇꯝ ꯑꯁꯤꯁꯨ ꯃꯝꯁꯤꯜꯂꯛꯂꯦ꯫ ꯑꯩꯒ ꯄꯨꯟꯅ ꯑꯩꯈꯣꯏꯗ ꯆꯠꯈ꯭ꯔꯁꯤ꯫ ꯅꯪ ꯅꯨꯡꯉꯥꯏꯇꯕ ꯀꯔꯤꯁꯨ ꯈꯜꯂꯒꯅꯨ꯫" ꯍꯧꯒꯠꯇꯨꯅ ꯂꯩꯃꯒꯤ ꯈꯨꯖꯦꯡꯗꯨ ꯄꯥꯏꯔꯦ꯫ ꯄꯤꯕꯥ, ꯄꯨꯝꯅꯃꯛ ꯃꯥꯌꯣꯛ ꯌꯥꯔꯒꯦ ꯈꯟꯗꯨꯅ ꯂꯩꯃꯕꯨ ꯄꯨꯗꯨꯅ ꯃꯌꯨꯝ ꯇꯝꯅ ꯆꯠꯂꯝꯃꯤ꯫ ꯁꯣꯝꯗꯅ ꯄꯤꯕꯥꯒꯤ ꯃꯌꯨꯝ ꯑꯗꯨꯗꯅꯤ꯫ ꯃꯥꯡꯒꯣꯜ ꯑꯗꯨꯗ ꯀꯦꯊꯕꯤꯒ ꯁꯦꯂꯨꯡꯕꯒ ꯐꯝꯗꯨꯅ ꯋꯥꯔꯤ ꯁꯥꯟꯅꯔꯤ꯫ ꯀꯦꯊꯕꯤꯅ ꯍꯥꯏ, "ꯃꯈꯣꯏ ꯄꯥꯕꯨꯡ, ꯑꯩꯗꯤ ꯍꯟꯗꯛꯀꯤ ꯏꯆꯥꯅꯨꯄꯥꯒꯤ ꯂꯨꯍꯣꯡꯕꯁꯤ ꯈꯔ ꯆꯥꯎꯅ ꯍꯣꯡꯒꯦ ꯍꯥꯏꯅ ꯈꯜꯂꯤ꯫ ꯏꯆꯥ ꯃꯇꯣꯝꯇꯅꯤ꯫" ꯁꯦꯂꯨꯡꯕꯅ, "ꯃꯃꯥ, ꯅꯪꯅꯗꯤ ꯅꯆꯥꯅꯨꯄꯥꯕꯨ ꯂꯨꯍꯣꯡꯕꯒꯤ ꯋꯥꯈꯜꯗ ꯌꯥꯝꯅ ꯅꯨꯡꯉꯥꯏꯅ ꯂꯩꯔꯤꯕ꯫ ꯑꯗꯣ ꯅꯆꯥꯅꯨꯄꯥꯒꯤ ꯃꯑꯣꯡ ꯃꯇꯧ ꯑꯁꯤꯅꯗꯤ ꯂꯨꯍꯣꯡꯕ ꯑꯁꯤ ꯀꯌꯥ ꯌꯥꯅꯤꯡꯗꯕ ꯃꯥꯜꯂꯤꯗ꯫" "ꯏ, ꯃꯥꯅ ꯀꯔꯤꯒꯤ ꯃꯃꯥ ꯑꯩꯅ ꯁꯤꯜꯂꯤꯕ ꯂꯨꯍꯣꯡꯕ ꯑꯁꯤꯗ ꯌꯥꯔꯣꯏꯗꯧꯔꯤꯕ? ꯃꯥꯒꯤꯗꯃꯛ ꯐꯅꯕ ꯁꯤꯟꯕꯤꯕꯅꯤ꯫ ꯃꯥꯅ ꯌꯥꯗꯕ ꯍꯦꯛꯇ ꯌꯥꯔꯗ꯭ꯔꯣ?" "ꯃꯥꯒꯤ ꯃꯑꯣꯡꯗꯣ ꯑꯗꯨꯗ ꯁꯨꯝ ꯑꯩꯅ ꯍꯥꯏꯕꯅꯤ꯫ ꯃꯥꯒ ꯍꯥꯟꯅ ꯈꯪꯅꯖꯕ ꯅꯨꯄꯤ ꯑꯃꯁꯨ ꯂꯩꯕ ꯃꯥꯜꯂꯤ꯫" "ꯍꯣ, ꯑꯩꯁꯨ ꯈꯪꯉꯤ꯫ ꯃꯥꯒ ꯍꯥꯟꯅ ꯈꯪꯅꯖꯕ, ꯅꯨꯡꯁꯤꯅꯖꯕ ꯅꯨꯄꯤ ꯑꯃ ꯂꯩ ꯍꯥꯏꯕ ꯑꯩꯁꯨ ꯃꯨꯟꯅ ꯈꯪꯉꯤ꯫ ꯍꯣ, ꯅꯨꯄꯤꯗꯣ ꯄꯨ ꯄꯥꯡ ꯁꯨꯕ ꯃꯆꯥ ꯅꯠꯇꯤꯌꯦ꯫ ꯃꯃꯥ ꯂꯨꯈ꯭ꯔꯥꯕꯤꯅ ꯋꯥꯅ ꯅꯪꯅ ꯌꯣꯛꯄꯅꯤ꯫ ꯑꯗꯨꯒꯨꯝꯕ ꯃꯆꯥꯗꯨꯅ ꯀꯦꯊꯕꯤ ꯑꯩꯒꯤ ꯏꯃꯧ ꯑꯣꯏꯅ ꯂꯧꯁꯤꯟꯕ ꯀꯥꯏꯅ ꯍꯥꯏꯕ ꯑꯗꯨꯃ ꯑꯣꯏꯊꯣꯛꯇꯕꯅꯤ꯫ ꯑꯗꯨꯅꯅꯤ ꯃꯈꯣꯏ ꯄꯥꯕꯨꯡ, ꯑꯩꯅ ꯏꯆꯥꯒꯤ ꯂꯨꯍꯣꯡꯕꯁꯦ ꯈꯔ ꯊꯨꯖꯤꯟꯁꯤ ꯍꯥꯏꯅ ꯍꯥꯏꯔꯤꯕꯁꯤ꯫ ꯅꯪꯅ ꯍꯥꯏꯔꯤꯕꯗꯣ ꯌꯥꯝꯅ ꯆꯨꯝꯃꯤ꯫ ꯁꯥꯒꯩ ꯑꯁꯦ ꯏꯄꯥ ꯏꯄꯨ ꯍꯥꯛꯇꯛꯇꯒꯤ ꯃꯇꯤꯛ ꯃꯒꯨꯟ ꯂꯩꯅ ꯂꯩꯔꯛꯂꯤꯕꯅꯤ꯫ ꯃꯍꯥꯛ ꯊꯛꯇ ꯂꯩꯈꯥ ꯇꯥꯍꯟꯕ ꯀꯥꯏꯅ ꯍꯥꯏꯕꯗꯨꯗꯤ ꯀꯗꯥꯏꯗꯒꯤ ꯌꯥꯔꯅꯤꯒꯦ? ꯍꯣꯏꯅꯦ, ꯊꯨꯅ ꯂꯨꯍꯣꯡꯅꯕ ꯁꯤꯜꯂꯁꯤ꯫ ꯅꯠꯇꯦ, ꯅꯆꯥꯅꯨꯄꯥꯗꯨꯕꯨ ꯂꯩꯈꯤꯕ꯭ꯔꯣ? ꯑꯩꯒ ꯋꯥꯔꯤ ꯑꯃꯨꯛꯇ ꯁꯥꯟꯅꯒꯦꯅꯦ꯫ ꯂꯩꯇꯦ, ꯉꯁꯥꯏꯗꯒꯤ ꯊꯣꯛꯈꯤꯕꯅꯤ, ꯍꯧꯖꯤꯛ ꯐꯥꯎꯕ ꯍꯟꯖꯤꯜꯂꯛꯇꯦ꯫ ꯀꯗꯥꯏ ꯇꯥꯅ ꯆꯠꯇꯨꯅ ꯂꯩꯈ꯭ꯔꯕꯅꯣ ꯈꯪꯗꯦꯅꯦ ꯃꯗꯨꯕꯨ꯫ ꯃꯈꯣꯏ ꯑꯅꯤ ꯑꯁꯨꯝꯅ ꯋꯥꯔꯤ ꯁꯥꯟꯅꯗꯨꯅ ꯃꯥꯡꯒꯣꯜ ꯑꯗꯨꯗ ꯐꯝꯗꯨꯅ ꯂꯩꯔꯤ꯫ ꯄꯤꯕꯥꯒ ꯂꯩꯃꯒ ꯃꯈꯣꯏ ꯑꯅꯤꯅ ꯑꯁꯨꯝ ꯂꯥꯛꯄꯅ ꯃꯌꯨꯝ ꯊꯣꯡꯒꯥꯜ ꯃꯄꯥ ꯌꯧꯁꯤꯜꯂꯛꯂꯦ꯫ ꯄꯤꯕꯥ ꯃꯥꯒꯤ ꯊꯃꯣꯏꯗ ꯃꯥꯒꯤ ꯃꯃꯥ ꯃꯄꯥ ꯑꯅꯤꯅ ꯀꯔꯤꯕꯨ ꯍꯥꯏꯔꯛꯀꯗꯒꯦ ꯍꯥꯏꯅ ꯈꯟꯕꯗ ꯃꯥꯒꯤ ꯊꯃꯣꯏ ꯍꯦꯟꯅ ꯋꯥꯖꯩ꯫ ꯃꯥꯅ ꯍꯥꯏ, "ꯂꯩꯃ, ꯌꯨꯝ ꯌꯧꯔꯦ꯫ ꯃꯁꯤ ꯑꯩꯈꯣꯏꯒꯤ ꯊꯣꯡꯒꯥꯜꯅꯤ꯫ ꯆꯪꯂꯁꯤ꯫" ꯄꯤꯕꯥꯅ ꯃꯥꯕꯨ ꯄꯨꯁꯤꯟꯗꯨꯅ ꯆꯪꯂꯛꯂꯦ꯫ ꯃꯥꯡꯒꯣꯜꯗ ꯐꯝꯗꯨꯅ ꯂꯩꯔꯤꯕ ꯁꯦꯂꯨꯡꯕꯒ ꯀꯦꯊꯕꯤꯒꯅ ꯊꯣꯡꯒꯥꯜꯗ ꯆꯪꯂꯛꯂꯤꯕ ꯑꯗꯨ ꯍꯦꯛ ꯎꯔꯝꯃꯤ꯫ ꯀꯦꯊꯕꯤꯅ ꯃꯆꯥꯅꯨꯄꯥꯅ ꯅꯨꯄꯤ ꯑꯃ ꯄꯨꯁꯤꯟꯗꯨꯅ ꯆꯪꯂꯛꯄ ꯑꯗꯨꯕꯨ ꯎꯔꯗꯨꯅ ꯍꯥꯏꯖꯩ, "ꯀꯅꯥꯅꯣ ꯃꯥꯅ ꯅꯨꯄꯤ ꯑꯃ ꯄꯨꯗꯨꯅ ꯆꯪꯂꯛꯂꯤꯕ ꯑꯁꯤꯅ?" ꯃꯃꯤꯠ ꯀꯨꯞꯇꯈꯩ ꯌꯦꯡꯗꯨꯅ ꯂꯩ꯫ ꯁꯦꯂꯨꯡꯕꯅ, "ꯃꯃꯥ, ꯅꯆꯥꯅꯨꯄꯥꯁꯤꯅ ꯅꯨꯄꯤ ꯑꯃ ꯄꯨꯗꯨꯅ ꯆꯪꯂꯛꯏꯅꯦꯍꯦ꯫" ꯃꯨꯟꯅ ꯍꯦꯛ ꯌꯦꯡꯁꯤꯜꯂꯨꯏ ꯀꯦꯊꯕꯤ꯫ ꯃꯥꯅ ꯅꯨꯄꯤꯗꯨ ꯃꯁꯛ ꯈꯪꯂꯛꯏ꯫ "ꯏ, ꯑꯁꯤꯗꯤ ꯏꯆꯥꯅꯨꯄꯥꯒ ꯅꯨꯡꯁꯤꯅꯩ ꯍꯥꯏꯕ ꯂꯨꯈ꯭ꯔꯥꯕꯤ ꯃꯆꯥꯗꯨꯅꯤꯅꯦ꯫ ꯀꯔꯤꯅꯣ ꯏꯕꯨꯡꯉꯣꯅ ꯇꯧꯔꯛꯂꯤꯕ ꯑꯁꯤꯅ?" ꯀꯦꯊꯕꯤ ꯁꯥꯎꯕꯅ ꯂꯣꯏꯈ꯭ꯔꯦ꯫ ꯃꯈꯣꯏ ꯑꯅꯤ ꯆꯪꯁꯤꯜꯂꯛꯏ꯫ ꯄꯤꯕꯥꯅ ꯂꯩꯃꯗ ꯍꯥꯏ, "ꯂꯩꯃ, ꯏꯃꯥꯒ ꯄꯥꯕꯨꯡꯒꯗꯤ ꯈꯣꯏꯔꯝꯃꯨ꯫" ꯃꯁꯤꯗ ꯂꯩꯃꯅ ꯃꯀꯣꯛꯇ ꯐꯤ ꯑꯃ ꯈꯨꯝꯗꯨꯅ ꯈꯨꯔꯨꯝꯒꯦ ꯍꯥꯏꯅ ꯍꯦꯛ ꯄꯥꯛꯊꯔꯛꯄꯒ ꯀꯦꯊꯕꯤꯅ ꯍꯥꯏ, "ꯀꯔꯤꯒꯤ ꯈꯨꯔꯨꯝꯕꯅꯣ? ꯅꯪꯕꯨ ꯀꯅꯥꯅꯣ?" ꯄꯤꯕꯥꯅ, "ꯏꯃꯥ, ꯃꯥꯁꯦ ꯅꯆꯥ ꯑꯩꯒꯤ ꯊꯃꯣꯏꯅ ꯈꯣꯏꯗꯥꯖꯗꯨꯅ ꯌꯨꯝ ꯑꯁꯤꯗ ꯄꯨꯔꯛꯂꯕꯅꯤ꯫ ꯏꯃꯥ, ꯅꯃꯧ ꯅꯨꯄꯤꯕꯨ ꯂꯧꯁꯤꯟꯕꯤꯌꯨ꯫" "ꯀꯔꯤꯒꯤ ꯏꯃꯧ? ꯀꯅꯥꯒꯤ ꯏꯃꯧꯅꯣ? ꯃꯁꯛ ꯃꯁꯥ ꯈꯪꯗꯦ꯫ ꯍꯩ, ꯌꯥꯝꯅ ꯊꯨꯅ ꯌꯨꯝ ꯑꯁꯤꯗꯒꯤ ꯆꯠꯍꯟꯈꯣ꯫" "ꯏꯃꯥ, ꯅꯆꯥꯅ ꯃꯥꯕꯨ ꯄꯨꯔꯛꯂꯕꯅꯤ꯫" "ꯍꯩ, ꯅꯪ ꯋꯥ ꯃꯈꯥ ꯌꯥꯝꯅ ꯇꯥꯒꯅꯨ꯫ ꯏꯃꯥꯅ ꯍꯥꯏꯔꯤꯕꯁꯤꯅꯤ, ꯌꯥꯝꯅ ꯊꯨꯅ ꯃꯥꯕꯨ ꯆꯠꯍꯟꯈꯣ꯫" "ꯏꯃꯥ꯫" ꯁꯦꯂꯨꯡꯕꯅ ꯑꯃꯨꯛ, "ꯏꯄꯥꯒꯤ ꯏꯕꯨꯡꯉꯣ, ꯅꯪꯅ ꯇꯧꯔꯤꯕ ꯑꯁꯤꯕꯨ ꯀꯔꯤꯅꯣ? ꯍꯥ? ꯅꯃꯥꯒ ꯅꯄꯥꯒꯅ ꯅꯪꯒꯤ ꯂꯨꯍꯣꯡꯅꯕ ꯁꯤꯜꯂꯦ ꯍꯥꯏꯔꯤꯕꯁꯤ ꯅꯪ ꯈꯪꯂꯤꯕ ꯅꯠꯇ꯭ꯔꯣ?" "ꯄꯥꯕꯨꯡ, ꯃꯁꯛ ꯃꯁꯥ ꯈꯪꯗꯕ ꯅꯨꯄꯤꯗꯨꯒ ꯂꯨꯍꯣꯡꯗꯨꯅ ꯂꯩꯃꯤꯟꯅꯕ ꯅꯆꯥ ꯑꯩ ꯉꯝꯖꯔꯣꯏ꯫ ꯑꯩ ꯃꯥꯒ ꯑꯗꯨꯝ ꯂꯩꯃꯤꯟꯅꯖꯒꯦ꯫ ꯅꯆꯥꯕꯨ ꯁꯥꯎꯕꯤꯒꯅꯨ꯫" ꯀꯦꯊꯕꯤꯅ, "ꯍꯩ, ꯅꯪꯅ ꯑꯗꯨꯝꯅ ꯍꯥꯏꯔꯒ ꯍꯦꯛꯇ ꯌꯥꯔꯗ꯭ꯔꯣ?" ꯅꯨꯄꯤꯗꯨꯗ ꯑꯃꯨꯛ ꯌꯦꯡꯗꯨꯅ, "ꯍꯩ, ꯏꯆꯥ ꯅꯨꯄꯥꯁꯤ ꯅꯠꯇ꯭ꯔꯕꯗꯤ ꯅꯪꯒꯤ ꯅꯨꯄꯥ ꯑꯃꯠꯇ ꯂꯩꯖꯗ꯭ꯔꯕ꯭ꯔꯅꯦꯍꯦ?" "ꯏꯃꯥ, ꯅꯃꯧꯕꯨ ꯅꯨꯡꯁꯤꯕꯤꯌꯨ꯫" "ꯀꯔꯤꯒꯤ ꯅꯨꯡꯁꯤꯕꯅꯣ? ꯅꯪꯕꯨ ꯀꯅꯥꯅꯣ? ꯏꯆꯥ ꯅꯨꯄꯥꯁꯤꯒꯤ ꯂꯨꯍꯣꯡꯕꯒꯤ ꯃꯇꯝ ꯂꯦꯞꯅꯗꯧꯔꯤ꯫ ꯃꯇꯥꯡ ꯑꯁꯤꯗ ꯀꯔꯤꯅꯣ ꯍꯥꯏꯕꯅꯤ? ꯍꯩ, ꯅꯃꯥꯏ ꯏꯀꯥꯏ ꯈꯪꯗꯕ ꯇꯧꯒꯅꯨ꯫ ꯌꯥꯝꯅ ꯊꯨꯅ ꯆꯠꯍꯧꯔꯣ꯫ ꯃꯗꯨꯅ ꯅꯪꯒꯤ ꯑꯐꯕ ꯑꯣꯏꯒꯅꯤ꯫" ꯄꯤꯕꯥꯅ, "ꯀꯩꯅꯣ ꯏꯃꯥ? ꯏꯃꯥꯅ ꯍꯥꯏꯕꯤꯔꯤꯕ ꯋꯥꯐꯝ ꯑꯗꯨꯕꯨ ꯀꯔꯤꯅꯣ? ꯃꯁꯦ ꯅꯆꯥ ꯑꯩꯅ ꯁꯥꯒꯩ ꯑꯁꯤꯒꯤ ꯃꯧ ꯑꯣꯏꯍꯜꯂꯒꯦ ꯍꯥꯏꯅ ꯄꯨꯔꯛꯂꯕꯅꯤ꯫" "ꯀꯔꯤ? ꯃꯥꯕꯨ ꯁꯥꯒꯩ ꯑꯁꯤꯒꯤ ꯃꯧ? ꯂꯨꯈ꯭ꯔꯥꯕꯤ ꯃꯆꯥ, ꯂꯥꯏꯔ ꯆꯨꯗꯠꯅꯕꯤ ꯑꯁꯤꯅ ꯁꯥꯒꯩ ꯑꯁꯤꯒꯤ ꯃꯧ ꯑꯣꯏꯕꯗꯤ ꯃꯇꯤꯛ ꯅꯠꯇꯦ꯫ ꯏꯕꯦꯝꯃ, ꯋꯥꯁꯤ ꯌꯥꯝꯅ ꯌꯥꯝꯅꯔꯛꯇ꯭ꯔꯤꯉꯩ ꯌꯥꯝꯅ ꯊꯨꯅ ꯆꯠꯍꯧꯔꯣ꯫" ꯃꯇꯥꯡꯁꯤꯗ ꯄꯤꯕꯥꯅ ꯏꯀꯥꯏ ꯍꯪꯒꯣꯏꯗꯅ ꯋꯥꯐꯝ ꯑꯁꯤꯃꯁꯨ ꯍꯥꯏꯔꯝꯃꯤ꯫ "ꯏꯃꯥ, ꯃꯥꯒꯤ ꯁꯤꯌꯣꯝꯅꯨꯡꯗ ꯑꯩꯒꯤ ꯏ ꯃꯇꯨꯝ ꯑꯃ ꯌꯥꯎꯈ꯭ꯔꯦ, ꯁꯥꯒꯩ ꯑꯁꯤꯒꯤ ꯏ ꯑꯃ꯫" ꯋꯥꯐꯝ ꯑꯁꯤ ꯇꯥꯕꯗ ꯀꯦꯊꯕꯤ ꯃꯈꯨꯕꯥꯛꯅ ꯃꯊꯕꯥꯛꯇ ꯌꯩꯖꯔꯤ꯫ "ꯏꯃꯥ ꯏꯄꯦꯝꯃ, ꯏꯃꯥ ꯏꯄꯦꯝꯃ, ꯀꯔꯤꯅꯣ ꯍꯥꯏꯔꯤꯁꯤꯗꯤ? ꯍꯩ, ꯂꯝꯆꯠ ꯅꯥꯏꯗꯕꯤ! ꯀꯔꯤꯅꯣ ꯍꯥꯏꯕꯅꯤ ꯅꯈꯣꯏꯅ ꯇꯧꯔꯤꯕꯁꯦ? ꯂꯣꯏꯔꯦꯗꯅ, ꯑꯩꯗꯤ ꯂꯣꯏꯔꯦꯗꯅ, ꯂꯣꯏꯔꯦ ꯍꯥꯏ ꯍꯩꯗꯦ, ꯄꯨꯝꯂꯣꯏ ꯍꯦꯛ ꯂꯣꯏꯔꯦꯗꯅ ꯁꯤꯗꯤ!" "ꯏꯃꯥ, ꯃꯥꯕꯨ ꯊꯥꯗꯣꯛꯄ ꯅꯆꯥ ꯑꯩ ꯉꯝꯂꯔꯣꯏ꯫ ꯅꯆꯥ ꯑꯩꯕꯨ ꯉꯥꯛꯄꯤꯌꯨ꯫" "ꯃꯗꯨ ꯍꯥꯏꯔꯒ ꯍꯦꯛꯇ ꯌꯥꯔꯗ꯭ꯔꯣ? ꯀꯔꯤꯅꯣ ꯍꯥꯏꯕꯅꯤ ꯇꯧꯔꯤꯁꯦ? ꯏꯃꯥꯒꯤ ꯏꯕꯨꯡꯉꯣ, ꯅꯨꯄꯤꯁꯦ ꯃꯌꯨꯝꯗ ꯊꯨꯅ ꯑꯃꯨꯛꯇ ꯊꯤꯟꯗꯣꯛꯂꯨꯁꯨ꯫" "ꯏꯃꯥ, ꯑꯣꯏꯔꯤꯕ ꯃꯇꯧ ꯑꯁꯤꯗ ꯑꯩꯅ ꯀꯔꯝꯅꯅꯣ ꯃꯥꯕꯨ ꯊꯤꯟꯗꯣꯛꯂꯨꯗꯧꯕ? ꯅꯆꯥ ꯑꯩ ꯉꯝꯂꯣꯏ꯫" "ꯃꯊꯣꯡ ꯍꯨꯛꯇꯕꯤ, ꯂꯩꯅꯝ ꯆꯦꯟꯗꯕꯤ ꯅꯪꯅ ꯁꯥꯒꯩ ꯑꯁꯤꯒꯤ ꯃꯧ ꯑꯣꯏꯕ ꯁꯨꯡꯌꯥ ꯌꯥꯔꯣꯏꯌꯦ꯫ ꯅꯪꯕꯨ ꯑꯩꯅ ꯅꯌꯨꯝ ꯐꯥꯎꯕ ꯊꯤꯟꯒꯅꯤ꯫ ꯅꯪ ꯁꯤꯗ ꯂꯩꯕ ꯌꯥꯔꯣꯏ꯫" ꯋꯥꯍꯩꯁꯤ ꯍꯥꯏꯗꯨꯅ ꯂꯩꯃꯒꯤ ꯃꯈꯨꯠ ꯑꯗꯨꯕꯨ ꯇꯥꯞ ꯄꯥꯏꯗꯨꯅ ꯆꯤꯡꯊꯣꯛꯏ꯫ ꯃꯁꯤꯗ ꯄꯤꯕꯥꯅ ꯂꯩꯃꯒꯤ ꯃꯈꯨꯠ ꯅꯥꯝꯃ ꯑꯗꯨꯗ ꯄꯥꯏꯗꯨꯅ ꯌꯥꯜꯂꯤ꯫ "ꯏꯃꯥ, ꯃꯥꯕꯨ ꯄꯨꯕꯤꯈꯤꯅꯨ꯫" "ꯍꯩ, ꯊꯥꯗꯣꯛꯑꯣ, ꯏꯃꯥ ꯊꯤꯜꯂꯨꯒꯦ, ꯃꯥꯕꯨ ꯃꯌꯨꯝꯗ ꯊꯤꯜꯂꯨꯒꯦ꯫" "ꯏꯃꯥ, ꯅꯆꯥ ꯑꯩ ꯃꯥꯕꯨ ꯊꯥꯗꯣꯛꯄ ꯉꯝꯖꯔꯣꯏ꯫" "ꯅꯪꯕꯨ ꯉꯥꯎꯔꯕ꯭ꯔꯣ? ꯍꯥ? ꯅꯪꯕꯨ ꯉꯥꯎꯔꯕ꯭ꯔꯣ?" "ꯃꯥꯒꯤꯗꯃꯛ ꯅꯆꯥ ꯑꯩꯅ ꯂꯦꯞꯈ꯭ꯔꯦ꯫ ꯃꯥꯕꯨ ꯑꯩꯒꯤ ꯅꯥꯛꯇ ꯂꯦꯡꯗꯅ ꯊꯝꯒꯅꯤ꯫" ꯑꯁꯤ ꯍꯥꯏꯗꯨꯅ ꯄꯤꯕꯥꯅ ꯂꯩꯃꯒꯤ ꯃꯈꯨꯠ ꯑꯗꯨ ꯄꯥꯏꯗꯨꯅ ꯏꯃꯨꯡꯗ ꯆꯤꯡꯁꯤꯟꯈꯤꯔꯝꯃꯤ꯫ ꯃꯁꯤꯗ ꯁꯥꯎꯕꯅ ꯂꯣꯏꯔꯕ ꯀꯦꯊꯕꯤꯅ ꯑꯁꯨꯝꯅ ꯍꯥꯏꯔꯛꯏ, "ꯂꯩꯁꯥ ꯂꯩꯁꯥꯅ ꯃꯤꯔꯣꯟꯕ, ꯇꯨꯀꯠꯆꯩ! ꯅꯈꯣꯏꯒꯤ ꯂꯝꯆꯠ, ꯂꯝꯀꯦꯠ ꯂꯝꯍꯥꯏꯕ, ꯍꯩ, ꯌꯥꯎꯔꯤꯕ ꯏ ꯃꯇꯨꯝ ꯑꯗꯨꯅ ꯇꯥꯏꯕꯪ ꯐꯥꯎꯔꯛꯄ ꯃꯇꯝꯗ ꯁꯣꯏꯅꯥꯏꯕ ꯑꯣꯏꯅ ꯄꯣꯛꯄ ꯑꯣꯏꯌꯨꯀꯣ꯫ ꯃꯁꯤ ꯅꯃꯥ ꯑꯩꯒꯤ ꯁꯥꯞꯅꯤ꯫" ꯑꯁꯨꯝꯅ ꯍꯥꯏꯈꯤ꯫ ꯃꯥꯒꯤ ꯊꯃꯣꯏ ꯄ꯭ꯔꯣꯛ ꯄ꯭ꯔꯣꯛ ꯆꯥꯛꯆꯈꯤ꯫ ꯂꯩꯃ ꯍꯧꯈ꯭ꯔꯕ ꯄꯨꯟꯁꯤꯒꯤ ꯇꯥꯡꯀꯛ ꯑꯗꯨꯕꯨ ꯅꯤꯡꯁꯤꯡꯂꯨꯔꯒ ꯃꯍꯥꯛ ꯃꯤꯠꯂꯨꯗꯒꯤ ꯄꯤꯔꯥꯡ ꯁꯤꯟꯊꯔꯛꯏ꯫ ꯊꯥꯅꯤꯜ ꯃꯈꯨꯠ ꯑꯗꯨꯅ ꯃꯥꯗꯨꯅ ꯆꯥꯛꯈꯨꯝ ꯇꯝꯅ ꯆꯪꯂꯛꯏ꯫ "ꯏꯃꯥ, ꯅꯪ ꯀꯞꯂꯤꯔꯣ?" ꯃꯍꯥꯛ ꯃꯃꯥꯅ ꯀꯞꯄꯒꯤ ꯈꯣꯟꯖꯦꯜ ꯇꯥꯏ꯫ ꯂꯩꯃ ꯃꯆꯥꯅꯨꯄꯤꯅ ꯀꯧꯔꯛꯄ ꯑꯗꯨꯗ, "ꯏꯃꯥ ꯀꯞꯇꯤꯌꯦ꯫" "ꯏꯃꯥ, ꯅꯪ ꯀꯞꯄ ꯃꯥꯜꯂꯤ꯫" "ꯏꯃꯥ ꯀꯞꯇꯦꯗ꯫ ꯁꯦ ꯁꯦ, ꯑꯗꯨꯗ ꯐꯝꯂꯣ꯫ ꯏꯃꯥ ꯆꯥꯛ ꯂꯣꯏꯗꯧꯔꯦ꯫" ꯊꯥꯅꯤꯜ ꯐꯝꯊꯩ꯫ ꯑꯁꯨꯝꯅ ꯅꯨꯃꯤꯠ ꯑꯁꯤꯃ ꯍꯧꯖꯤꯟꯈ꯭ꯔꯦ꯫ ꯊꯥꯅꯤꯜ ꯅꯨꯃꯤꯠ ꯈꯨꯗꯤꯡꯒꯤ ꯇꯥꯏꯕꯪ ꯁꯦꯝꯕ ꯃꯄꯨ ꯃꯍꯥꯛꯀꯤ ꯃꯐꯝꯗ ꯃꯍꯥꯛꯀꯤ ꯃꯃꯤꯠ ꯑꯅꯤꯗꯨ ꯎꯍꯟꯕꯤꯌꯨ ꯍꯥꯏꯅ ꯊꯧꯅꯤꯖꯩ꯫ ꯑꯗꯨꯕꯨ ꯃꯍꯥꯛ ꯊꯥꯖꯗ꯭ꯔꯦ꯫ ꯃꯍꯥꯛ ꯃꯥꯡꯒꯣꯜꯒꯤ ꯗꯥꯔꯤꯗꯨꯗ ꯐꯝꯗꯨꯅ ꯂꯩ꯫ ꯃꯈꯣꯏ ꯊꯣꯡꯒꯥꯜ ꯑꯗꯨꯗꯅꯤ ꯂꯩꯀꯥꯏ ꯅꯨꯄꯥ ꯑꯅꯤꯈꯛ ꯂꯦꯞꯇꯨꯅ ꯂꯩ꯫ ꯌꯨꯝ ꯑꯗꯨꯗ ꯊꯥꯅꯤꯜꯅ ꯐꯝꯗꯨꯅ ꯂꯩꯔꯤꯕꯗꯨ ꯎꯏ꯫ ꯃꯈꯣꯏ ꯑꯅꯤꯅ ꯍꯥꯏꯅꯩ, "ꯏꯇꯥꯎ, ꯊꯥꯅꯤꯜꯁꯦ ꯑꯁꯤꯗ ꯐꯝꯗꯨꯅ ꯂꯩꯔꯦ꯫ ꯃꯥꯒꯤ ꯃꯅꯥꯛꯇ ꯆꯪꯂꯨꯁꯤꯗꯅ꯫" "ꯍꯦꯔꯥ, ꯇꯟꯗ꯭ꯔꯣ? ꯀꯩ ꯀꯥꯟꯗꯣꯏꯅꯣ?" "ꯑꯩꯁꯦ ꯃꯉꯣꯟꯗ ꯉꯥꯎꯖꯩ ꯍꯥꯏꯕ ꯅꯪꯁꯨ ꯈꯪꯂꯤꯕ ꯅꯠꯇ꯭ꯔꯣ? ꯃꯥꯒꯤ ꯃꯁꯛ ꯌꯦꯡꯂꯨꯁꯦꯕ, ꯂꯥꯛꯑꯣ꯫" "ꯏꯇꯥꯎ, ꯇꯜꯂꯤꯗ ꯑꯩꯕꯣ꯫ ꯂꯥꯛꯎꯍꯦ, ꯎꯗꯕ ꯀꯨꯏꯔꯦꯕ ꯑꯩ꯫" ꯑꯁꯨꯝꯅ ꯍꯥꯏꯅꯗꯨꯅ ꯃꯈꯣꯏ ꯑꯅꯤ ꯆꯪꯁꯤꯜꯂꯤ꯫ ꯊꯥꯅꯤꯜꯅ ꯐꯝꯗꯨꯅ ꯂꯩꯔꯤꯕ ꯑꯗꯨ ꯇꯝꯅ ꯆꯪꯁꯤꯜꯂꯤ꯫ ꯃꯍꯥꯛ ꯊꯥꯅꯤꯜꯒꯤ ꯃꯅꯥꯛ ꯑꯗꯨꯗ ꯐꯝꯊꯩ꯫ ꯊꯥꯅꯤꯜ ꯃꯤ ꯑꯃ ꯐꯝꯂꯛꯄꯒꯤ ꯁꯃꯤꯜ ꯐꯪꯕ ꯑꯗꯨꯗ ꯃꯃꯥ ꯑꯣꯏꯔꯕꯣꯏ ꯅꯤꯡꯗꯨꯅ, "ꯏꯃꯥ!" ꯑꯁꯤ ꯍꯥꯏꯅ ꯀꯧꯏ, ꯑꯗꯨꯕꯨ ꯈꯨꯝꯂꯛꯇꯦ꯫ ꯅꯨꯄꯥꯗꯨꯅ ꯍꯥꯏ, "ꯊꯥꯅꯤꯜ, ꯑꯩꯅꯤ, ꯊꯣꯏꯕꯅꯤ꯫" ꯋꯥꯍꯩꯁꯤꯗ ꯊꯥꯅꯤꯜ ꯐꯨꯛ ꯍꯧꯒꯠꯂꯤ꯫ ꯊꯣꯏꯕꯅ, "ꯀꯩꯗꯧꯔꯒꯦ ꯍꯧꯒꯠꯂꯤꯗꯤ? ꯁꯤꯗ ꯑꯗꯨꯝ ꯐꯝꯊꯔꯛꯑꯣ꯫" "ꯀꯩꯒꯤꯅꯣ ꯑꯩꯒꯤ ꯅꯥꯛꯇ ꯆꯪꯂꯛꯂꯤꯕ?" "ꯅꯪꯒꯤ ꯁꯛꯇꯝꯁꯦ ꯌꯦꯡꯒꯦ ꯍꯥꯏꯗꯨꯅ ꯑꯩ ꯆꯪꯂꯛꯄꯅꯤ꯫" "ꯅꯪꯒꯤꯁꯦ ꯑꯩꯕꯨ ꯎꯁꯤꯠꯇ꯭ꯔꯤꯕ꯭ꯔꯥ? ꯆꯠꯈ꯭ꯔꯣ ꯌꯥꯝꯅ ꯊꯨꯅ꯫" "ꯍꯣꯏꯕ, ꯑꯩ ꯑꯗꯨꯝ ꯆꯠꯈꯤꯅꯤꯕ꯫ ꯑꯗꯣ ꯑꯩꯈꯣꯏ ꯑꯅꯤ ꯅꯨꯡꯁꯤ ꯋꯥꯔꯤ ꯉꯥꯏꯍꯥꯛ ꯁꯥꯟꯅꯁꯦꯕ꯫" ꯊꯥꯅꯤꯜꯅ ꯃꯃꯥꯕꯨ ꯇꯥꯅꯕ ꯂꯥꯎꯏ, "ꯏꯃꯥ! ꯏꯃꯥ! ꯃꯄꯥꯟꯗ ꯑꯝꯇ ꯊꯣꯛꯄꯤꯔꯛꯑꯣ!" ꯂꯩꯃ ꯃꯆꯥꯅꯨꯄꯤꯅ ꯀꯧꯔꯛꯄ ꯑꯗꯨꯗ ꯀꯩꯗꯧꯕ ꯌꯥꯎꯔꯕꯖꯥꯠꯅꯣ ꯍꯥꯏꯗꯨꯅ ꯃꯄꯥꯜꯗ ꯊꯣꯛꯂꯝꯃꯤ꯫ ꯎꯔꯦ, ꯅꯨꯄꯥ ꯑꯅꯤ ꯑꯃꯁꯨ ꯂꯦꯞꯇꯨꯅ ꯂꯩꯔꯝꯂꯤꯕꯗꯣ꯫ ꯂꯩꯃꯅ, "ꯏꯕꯨꯡꯉꯣ, ꯀꯔꯤ ꯂꯩꯔꯦ?" ꯊꯣꯏꯕ ꯃꯈꯣꯏ ꯑꯅꯤ ꯂꯦꯞꯂꯝꯕ ꯈꯣꯡꯐꯝ ꯑꯗꯨ ꯈꯔ ꯍꯟꯗꯣꯛꯏ, ꯑꯗꯨꯒ, "ꯏꯅꯦ, ꯁꯨꯝ ꯂꯥꯛꯂꯝꯕꯅꯤꯗ꯫" "ꯃꯔꯝ ꯂꯩꯇꯅ ꯁꯨꯝ ꯂꯥꯛꯄ ꯌꯥꯕ꯭ꯔꯣ?" "ꯏꯅꯦ, ꯁꯨꯝꯗꯧꯕꯅꯤꯗ꯫ ꯏꯅꯦꯒꯤ ꯏꯆꯥꯅꯨꯄꯤ ꯊꯥꯅꯤꯜꯁꯦ ꯑꯩꯅ ꯌꯥꯝꯅ ꯄꯥꯝꯖꯕ꯫ ꯑꯗꯨꯗ ꯁꯨꯝ꯫" "ꯍꯩ, ꯀꯔꯤꯅꯣ ꯅꯪꯅ ꯉꯥꯡꯂꯤꯕꯗꯣ? ꯍꯩ, ꯌꯥꯝꯅ ꯊꯨꯅ ꯆꯠꯍꯧꯔꯣ꯫" "ꯏꯅꯦ, ꯃꯥꯕꯨ ꯂꯨꯅ ꯊꯝꯖꯒꯦ꯫" "ꯍꯩ, ꯍꯩ, ꯌꯥꯝꯅ ꯍꯦꯟꯖꯤꯜꯂꯛꯀꯅꯨ ꯅꯈꯣꯏ꯫ ꯌꯥꯝꯅ ꯊꯨꯅ ꯆꯠꯍꯧꯔꯣ꯫" ꯊꯣꯏꯕꯅ ꯊꯥꯅꯤꯜꯗ ꯑꯃꯨꯛ ꯌꯦꯡꯗꯨꯅ, "ꯊꯥꯅꯤꯜ, ꯑꯩ ꯅꯣꯡꯃ ꯑꯃꯨꯛ ꯂꯥꯛꯂꯒꯦ꯫ ꯉꯁꯤꯒꯤꯗꯤ ꯆꯠꯈ꯭ꯔꯒꯦꯀꯣ꯫" ꯑꯁꯤ ꯍꯥꯏꯗꯨꯅ ꯃꯈꯣꯏ ꯑꯅꯤ ꯊꯣꯛꯈꯤ꯫ ꯂꯩꯃꯅ ꯍꯥꯏꯖꯍꯧꯏ, "ꯐꯠꯇꯦꯗꯀꯣ, ꯂꯩꯀꯥꯏ ꯑꯁꯤꯒꯤ ꯃꯤꯁꯤꯡꯁꯦ ꯑꯁꯨꯛ ꯌꯥꯝꯅ ꯐꯠꯇꯕ꯫ ꯀꯅꯥꯗꯁꯨ ꯀꯥꯏꯖꯗ ꯏꯃꯥ ꯏꯆꯥ ꯑꯩꯈꯣꯏ ꯑꯅꯤꯇ ꯂꯩꯖꯕ ꯑꯁꯤꯕꯨ ꯀꯌꯥꯃꯨꯛ ꯌꯥꯝꯅ ꯀꯥꯏꯔꯕꯒꯦ?" ꯃꯆꯥꯅꯨꯄꯤꯗ ꯌꯦꯡꯗꯨꯅ, "ꯏꯃꯥꯒꯤ ꯊꯥꯅꯤꯜ, ꯂꯥꯎ, ꯏꯃꯨꯡꯗ ꯆꯪꯁꯤ꯫ ꯏꯃꯨꯡꯗ ꯑꯣꯏꯅ ꯂꯩꯔꯣ ꯂꯥꯎ꯫" ꯃꯆꯥꯅꯨꯄꯤꯕꯨ ꯏꯃꯨꯡꯗ ꯄꯨꯁꯤꯜꯂꯤ꯫ ꯑꯁꯨꯝꯅ ꯃꯃꯥ ꯃꯆꯥ ꯑꯅꯤꯅ ꯌꯥꯝꯅ ꯇꯣꯟꯅ ꯈꯨꯜ ꯂꯩꯀꯥꯏ ꯑꯗꯨꯗ ꯍꯤꯡꯖꯔꯝꯃꯤ꯫ ꯃꯇꯝꯁꯨ ꯂꯦꯞꯄ ꯂꯩꯇꯅ ꯍꯧꯈꯤ꯫ ꯏꯆꯤꯛ ꯍꯨꯟꯕ ꯃꯇꯝ ꯑꯃꯅꯤ꯫ ꯊꯥꯅꯤꯜꯅ ꯃꯥꯒꯤ ꯃꯃꯥꯗ ꯍꯥꯏ, "ꯏꯃꯥ, ꯊꯥꯅꯤꯜ ꯅꯨꯃꯤꯠꯁꯦ ꯌꯥꯝꯅ ꯐꯖꯩ ꯍꯥꯏ꯫ ꯑꯗꯣ ꯀꯌꯥ ꯌꯥꯝꯅ ꯐꯖꯕꯒꯦ?" ꯂꯩꯃꯅ ꯅꯣꯛꯐꯦꯠ ꯇꯧꯅ, "ꯊꯣꯛꯂꯤꯕ ꯊꯥꯅꯤꯜ ꯃꯍꯥꯛꯇꯒꯤ ꯏꯆꯥꯒꯤ ꯐꯖꯕꯅ ꯁꯔꯨꯛ 100 100 ꯍꯦꯜꯂꯤ꯫" "ꯏꯃꯥ, ꯑꯁꯦꯡꯕꯒꯤꯔꯣ?" "ꯎꯝ, ꯌꯥꯝꯅ ꯐꯖꯩ꯫" "ꯑꯗꯣ ꯏꯃꯥ, ꯏꯃꯥꯅ ꯐꯖꯩ ꯍꯥꯏꯔꯤꯕ ꯅꯆꯥꯒꯤ ꯁꯛꯇꯝꯁꯦ ꯅꯆꯥ ꯑꯩꯅꯗꯤ ꯎꯖꯕ ꯉꯝꯗ꯭ꯔꯦꯀꯣ?" "ꯏꯃꯥꯒꯤ ꯏꯕꯦꯝꯃ꯫" "ꯇꯥꯏꯕꯪꯄꯥꯜꯒꯤ ꯑꯉꯥꯟꯕ ꯍꯥꯏꯕ ꯁꯔꯨꯛ ꯑꯗꯨꯃ ꯅꯆꯥ ꯑꯩꯗꯤ ꯎꯕ ꯉꯝꯗ꯭ꯔꯦ꯫ ꯏꯃꯥ, ꯅꯆꯥ ꯑꯩꯒꯤ ꯃꯤꯠꯁꯦ ꯁꯨꯡꯎ ꯎꯕ ꯉꯝꯂꯔꯣꯏꯗ꯭ꯔꯥ?" "ꯀꯔꯤꯒꯤ ꯎꯗꯅꯤ? ꯅꯣꯡꯃꯗꯤ ꯁꯣꯏꯗꯅ ꯏꯆꯥꯒꯤ ꯃꯤꯠ ꯑꯅꯤꯁꯤ ꯎꯔꯛꯀꯅꯤ꯫" "ꯏꯃꯥ, ꯅꯣꯡꯃ ꯍꯥꯏꯁꯦ ꯀꯔꯝ ꯀꯥꯟꯗꯅꯣ? ꯅꯆꯥ ꯌꯥꯝꯅ ꯃꯤꯠ ꯎꯅꯤꯡꯉꯦ꯫" ꯂꯩꯃ ꯍꯥꯏꯕ ꯉꯝꯗꯦ꯫ ꯀꯔꯤꯕꯨ ꯍꯥꯏꯔꯨꯒꯅꯤ? ꯃꯆꯥꯅꯨꯄꯤꯒꯤ ꯃꯊꯃꯣꯏꯕꯨ ꯊꯦꯝꯖꯤꯟꯅꯕ ꯍꯣꯠꯅꯕꯗ ꯃꯍꯥꯛ ꯌꯥꯝꯅ ꯋꯥꯖꯩ꯫ ꯃꯥꯏꯕ ꯃꯥꯏꯕꯤ ꯀꯌꯥ ꯇꯥꯟꯅꯗꯨꯅ ꯂꯥꯏ ꯈꯨꯔꯨꯝꯗꯨꯅꯁꯨ ꯌꯦꯡꯈ꯭ꯔꯦ꯫ ꯑꯗꯨꯕꯨ ꯀꯔꯤꯁꯨ ꯀꯥꯟꯅꯈꯤꯗ꯭ꯔꯦ꯫ ꯃꯆꯥꯒꯤ ꯑꯁꯤ ꯃꯄꯣꯛ ꯑꯁꯤꯃꯒꯤ ꯎꯕ ꯐꯪꯂꯔꯣꯏ ꯍꯥꯏꯅ ꯈꯟꯖꯔꯤ꯫ ꯊꯥꯅꯤꯜ, ꯃꯔꯥꯏꯕꯛ ꯊꯤꯔꯕꯤ ꯊꯥꯅꯤꯜ, ꯄꯨꯟꯁꯤꯒꯤ ꯑꯣꯏꯅ ꯃꯤꯇꯥꯡꯕꯤ ꯍꯥꯏꯕꯗꯨ ꯑꯣꯏꯔꯕꯅꯤ꯫ ꯏꯉꯥꯒꯤ ꯊꯥꯅꯤꯜ ꯐꯥꯎꯕ ꯎꯕ ꯐꯪꯖꯗ꯭ꯔꯕꯤ ꯃꯍꯥꯛꯅꯤ꯫ ꯋꯥꯈꯜꯅ ꯁꯥꯒꯠꯆꯕ ꯃꯪꯂꯥꯟ ꯑꯗꯨꯗ ꯇꯥꯎꯖꯕ ꯑꯗꯨꯅ ꯃꯥꯒꯤ ꯄꯨꯟꯁꯤ ꯑꯣꯏꯗꯨꯅ ꯃꯄꯣꯛꯇꯨꯃ ꯂꯦꯟꯈꯤꯔꯝꯃꯤ꯫